아이고, 오야, 찍으러. 끊으시는 용이 지봉이. 아이고, 아이고. 어이, 아이고, 아이고. 아이고, 이까지. 늦어요. cây nó mình đang lại tôi bộ xuống tới lỗ cây nó ngân mà nó chờ rồi cây nó này tôi bộ nó chờ rồi vào đây lỗ trở lại đây 그렇지. 에이, 너 잡아. ngamba 보고 다시 말레 지금 많이 싸도 늘어봐. 아씨 누가 얘기들 해. 예, 놀이 시르게 놀이봐. 미 디봉진들이 그거 진짜 지나. 아이게 디봉구만은 탁비 짧다. 하네 하무 그런 말래 일다. 마이 비범드는 그런 파절이 베이. 낑꽁가이네 뭐는 와이라미. 아이게 아이폰용 도가 레이버가 이도 또르사 그래봐 뭐이는 난기다 나 때네 아이기 준이네. 너이기도 나때 아이기주 야오림니네. 실내에 나오바이 실내에 방너부 따라지 소 야오자라 시보 야오이네 라오네
야되네. 시부. 시부 그만 토리거라 이놈의 시부. 공부하는 타게 다독주나 봐니죠. 시부 그만 토리거라 이놈의 시부. 시부 거기 뭐 망타 터네 봐. 세, 야나봐 타오그러지 세. 아이 거기가 이도 망고 따래봐. 세, 인버게는 저 싫어시. 능내디 타오시 아이봐. 까울로 야바 사이나. 까울이 형 그도록. 야대봐. 야대미. 마닝데 일로 당시 광밀래. 일로. 호래. 어흥기 번호 이제 나나 저거 다다 말이. 뽕시대. 안 봐. 이거 맞도 집어. 세 홀로세. 이거 맞도 집어. 마와이 막히지 호망아트. 세 홀세. 말렘. 그도록에. 저슬로. 홀리스팅이. 말렘. 하. ôi bảo là hai cái tờ thiên như thế ngang thân lấy chợ nó sao rồi mà lẹ chị chắc là kì khôi bảo này này bây giờ lấy phao mà đi bây giờ hồi lại cái nghe bạn tàu đi dê mà nè ngắn bò nang mo ko lesa khiroi dra theng ne he cho tôi đi chơi lối chơi đó đây hoi lo chalo 이샤네나 아무각 라이브시쇼 농안 버디기 ချက်키드나 피인드르드나 아잉 뭐 걸럭티미니샤 락들락이시 bà bà sang luôn rồi bỏ bà làm sang thì cái nào phải một chiếc thơ đi bà nung phải đồ chắc chắn sẽ tổ với khang đi bà làm thí nuôi vấn đề 또 우리 시영훈이야 야홍은 뭐가 살아드나 어이 아잉 너가 나들 내두게 아 너가 할비디 아니고 bà anh tôi bị gì bà哇那不我太累了的是那啥累到头了用是 어이 야래 까야도 따라 있는 영웅이야 오유 어려다 어이 절로 이봐도 계셔 싸가 동서 절로 절로 고 bà anh quỳ sẽ cái tâm mình thiêng này bà sao cả lúc xem mô là sao tháo nhà mày bà thế này bà 무슨 소리시요? 아이고 원도 묵탕절놈이야 봐. 티다.
ꯀꯩꯅꯣ ꯑꯍꯥꯟꯕ ꯑꯣꯏꯕꯩꯔꯥ ꯈꯪꯗꯦ ꯄꯣꯂꯤꯁꯀꯁꯦ ꯀꯥꯇꯤ ꯀꯩꯅꯣ ꯑꯝꯇ ꯎꯗꯦꯗ ꯆꯠꯂꯣ ꯌꯥꯝ ꯋꯥꯠꯂꯤ ꯂꯥꯛꯈꯤꯅꯤ ꯌꯥꯝ ꯂꯥꯛꯈꯤꯅꯤ ꯑꯗꯣ ꯉꯁꯤꯗꯤꯕ ꯏꯇꯥꯎ ꯉꯥꯟꯕꯒꯤ ꯑꯃ ꯌꯦꯡꯉꯨꯔꯗꯕꯅꯤ ꯕꯣꯁ ꯋꯥꯊꯤꯗꯤ ꯃꯇꯝ ꯌꯥꯝ ꯋꯥꯠꯂꯤꯀꯣ ꯏꯇꯥꯎ ꯍꯥꯏ ꯍꯩ ꯃꯉꯥꯡ ꯄꯨꯟꯁꯤꯕ ꯃꯉꯥꯡ ꯄꯨꯟꯁꯤꯕ ꯃꯉꯥꯡ ꯄꯨꯟꯁꯤꯕ ꯏꯇꯥꯎ ꯏꯇꯥꯎ ꯆꯪꯉꯁꯤ ꯂꯥꯛꯑꯣꯗꯅ ꯉꯥꯏꯍꯥꯛ ꯂꯩꯍꯧꯈꯤꯒꯦ ꯍꯣꯏ ꯐꯔꯦ ꯑꯗꯨꯗꯤ ꯑꯩ ꯆꯪꯉꯝꯃꯒꯦ ꯍꯣꯏ ꯆꯪꯉꯝꯃꯣꯏ ꯃꯥꯒꯤ ꯌꯦꯡꯉꯩꯗ ꯑꯩꯈꯣꯏꯅꯤꯒꯤꯁꯨ ꯌꯦꯡꯉꯧ ꯌꯥꯏꯗꯅ ꯑꯗꯨꯅꯦ ꯇꯨ ꯍꯥꯏꯔꯤꯉꯩꯗꯕꯨ ꯈꯔ ꯂꯩ ꯂꯩ ꯈꯔꯕꯨ ꯂꯩ ꯀꯩꯅꯣ ꯃꯥ ꯎꯪꯂꯩꯁꯤꯕꯣ ꯀꯩꯅꯣ ꯃꯥ ꯇꯧꯏꯁꯤꯕꯣ ꯑꯦ ꯁꯤꯁꯨ 그러나 뭐 이행시 그러나 떨어지다 거리 비트로 뭐 망이시나 뭐요 후멍이 참 많아 떠오지 아이네디 손 나간다 뭐 짱만 되나 라이잉 뭐 신경하고 혼자 참 많아지 어이 거리로네 뭐 땅자를 넣어도 그기노 ꯑꯗꯨꯅꯤ 라우드 야리불 심어 당시다 봐 너희 bunga 오로 깨노 ꯍꯣꯏꯁꯦ ꯆꯪꯉꯁꯤ ꯂꯥꯛꯑꯣꯁꯦ ꯍꯣꯏ ꯆꯪꯉꯁꯤ ꯂꯥꯛꯑꯣꯁꯦ 그이놈 또 뭐 강구지 ꯅꯍꯥꯟꯒꯤ ꯁꯌꯦꯟ ꯃꯤꯁꯤꯡꯗꯣ 우기ꯗꯕ ꯀꯨꯏꯔꯦꯅꯦ ꯈꯪꯗꯦꯗ ꯀꯥꯁꯇꯤꯡ ꯊꯥꯔꯝꯃꯒ ꯀꯥꯏ ꯃꯥꯡꯒꯖꯥꯅꯣ ꯑꯣ ꯅꯍꯥꯟ ꯂꯥꯛꯑꯝꯕꯗꯣ ꯑꯥ ꯑꯗꯒꯤ ꯏꯟꯇꯔꯚꯦꯟ ꯑꯗꯨꯝ ꯊꯥꯈ꯭ꯔꯕꯖꯥꯠꯅꯤꯗ ꯑꯣ ꯐꯖꯔꯤꯅꯦ ꯑꯗꯨꯗꯤ ꯂꯥꯡꯂꯦꯟꯗꯣ ꯍꯧꯖꯤꯛꯐꯥꯎ ꯂꯥꯛꯇꯦ ꯀꯩꯗꯧꯔꯖꯥꯠꯅꯣ ꯃꯃꯥ ꯅꯥꯛꯇ ꯆꯪꯉꯝꯅꯦ ꯍꯥꯏꯕꯅꯦ ꯉꯥꯏꯍꯥꯛ ꯉꯥꯏꯔꯁꯦ ꯑꯗꯣ ꯅꯣꯏꯅꯤꯕꯨ ꯑꯩꯈꯣꯏ ꯀꯣꯂꯦꯖ ꯆꯥꯟꯖꯕ ꯑꯍꯨꯝꯗꯣ ꯂꯥꯛꯄ ꯀꯨꯏꯗ꯭ꯔꯦ ꯀꯩꯗꯧꯔꯖꯥꯠꯅꯣ ꯅꯪꯒꯤꯁꯦ ꯋꯥꯈꯜ ꯑꯃ ꯈꯟꯕ ꯃꯥꯜꯂꯤꯗ ꯍꯣꯏ ꯂꯥꯛꯑꯦ ꯂꯥꯛꯇꯤ ꯂꯥꯛꯑꯦꯍꯦ ꯑꯁ ꯒꯥꯔꯤ ꯉꯥꯏꯕꯗ ꯁꯤꯒꯦ ꯇꯧꯋꯦ ꯏꯕꯦꯝꯃ ꯀꯌꯥꯝ ꯀꯨꯏꯔꯒꯦ ꯉꯥꯏꯕ ꯀꯨꯏꯔꯦꯗ ꯉꯥꯏꯕ ꯑꯗꯣ ꯉꯥꯏꯕ ꯑꯩ ꯉꯥꯏꯔꯝꯃꯣ ꯇꯧꯔꯛꯑꯅꯤ ꯃꯥꯏ ꯑꯁꯤꯗꯩ ꯆꯦ ꯑꯃ ꯂꯩꯌꯦꯕ ꯑꯩ ꯁꯦꯜ ꯑꯝꯇ ꯄꯤꯔꯨꯒꯦ ꯍꯣꯏ ꯆꯠꯂꯨꯔꯣ ꯑꯗꯣ ꯑꯩꯈꯣꯏ ꯁꯤꯗꯁꯨ ꯉꯥꯏꯔꯝꯃꯒꯦꯀꯣ ꯍꯣꯏ ꯔꯦꯖꯤ ꯍꯣꯔꯦꯟ ꯏꯕꯥꯅꯤ ꯌꯨꯝ ꯍꯟꯕꯗ ꯂꯪꯈꯠꯇ ꯂꯧꯃꯤꯟꯅꯈꯤꯁꯤꯀꯣ ꯑꯗꯣ ꯑꯩ ꯍꯌꯦꯡꯗꯩ ꯀꯣꯂꯦꯖ ꯂꯥꯛꯑꯔꯣꯏ ꯀꯩꯗꯧꯔꯕ ꯍꯣ ꯌꯨꯝ ꯄꯥꯟꯈ꯭ꯔꯒꯦ ꯐꯔꯤꯅꯤ ꯁꯤ ꯑꯣꯏ ꯀꯅꯥꯅꯣ ꯃꯌꯨꯝ ꯄꯥꯟꯗꯣꯏꯕꯨ ꯑꯣ ꯔꯦꯖꯤꯁꯦ ꯌꯨꯝ ꯄꯥꯜꯂꯅꯤꯌꯦ ꯍꯣ ꯄꯥꯟꯈ꯭ꯔꯒꯦ ꯑꯩꯒꯤ ꯅꯨꯄꯥꯗꯣ ꯈꯔ ലാꯏꯔꯔꯦ ꯑꯗꯨꯒꯤ ꯃꯇꯦꯡ ꯄꯥꯡꯅꯕ ꯐꯤ ꯁꯥꯒꯦ ꯇꯧꯅꯤꯗ ꯏꯁ ꯈꯤꯇꯪ ꯑꯣꯏꯁꯨ ꯃꯇꯦꯡ ꯑꯣꯏꯅꯩꯗꯅ ꯑꯗꯨꯗꯤ ꯋꯥꯈꯜ ꯇꯥꯕ ꯏꯃꯥꯟꯅꯕꯤ ꯇꯥꯔꯦꯗꯅ ꯗꯥ ꯊꯣꯏꯕꯗꯣ ꯊꯕꯛ ꯁꯨꯕ ꯆꯠꯂꯦ ꯍꯥꯏꯌꯦ ꯑꯗꯨꯗ ꯑꯩꯁꯨꯅꯦ ꯑꯉꯝ ꯃꯇꯦꯡ ꯈꯔ ꯄꯥꯡꯒꯦ ꯇꯧꯕꯅꯤꯗ ꯊꯣꯏ ꯑꯥꯗ ꯂꯩꯇꯨ ꯃꯣꯏ ꯑꯍꯨꯝꯗꯣ 다자 뭐야 정지라 야예 정슬라 마우마우시네 ꯑꯣꯏ ꯐꯖꯕꯤ ꯀꯥꯏ ꯆꯠꯇꯣꯏꯅꯣ ꯀꯣꯏꯔꯨꯁꯤꯗꯅ ꯑꯣ ꯊꯔꯣꯏ ꯈꯨꯜꯂꯨꯒꯦ ꯇꯧꯕ ꯀꯣꯂꯦꯖ ꯗ꯭ꯔꯦꯁ ꯁꯦꯠꯂꯤꯁꯦ ꯎꯗ꯭ꯔꯣ ꯍꯣꯏ ꯅꯪꯁꯨ ꯋꯥꯡꯗ ꯁꯣꯏꯗ꯭ꯔꯣ ꯏ
ꯊꯣꯏ ꯑꯩ ꯀꯣꯂꯦꯖ ꯐꯥꯎꯕ ꯗ꯭ꯔꯣꯞ ꯇꯧꯔꯝꯃꯒꯦꯗꯅ ꯍꯣꯏ ꯑꯣꯇꯣꯗ ꯀꯩꯅꯣ ꯂꯥꯛꯑꯣ ꯂꯥꯏꯟꯗ ꯀꯩꯅꯣ ꯑꯩꯅ ꯇꯩꯃꯁꯦ ꯀꯣꯂꯦꯖ ꯐꯥꯎꯕ ꯗ꯭ꯔꯣꯞ ꯇꯧꯔꯨꯒꯦ ꯑꯦ ꯈꯥꯕ ꯅꯪꯒꯤ ꯋꯥꯇꯥꯁꯤꯗꯤ ꯍꯣꯏꯗ ꯆꯦꯟꯒꯦ ꯆꯦꯟꯈ꯭ꯔꯣꯗ ꯆꯠꯁꯤ ꯂꯥꯎꯁꯦ ꯌꯥꯔꯦ ꯁꯤ ꯂꯪꯊꯣꯛꯑꯝꯁꯦ ꯀꯥꯏ ꯂꯪꯊꯣꯛꯇꯣꯏꯅꯣ ꯁꯤꯕꯣ ꯑꯣ ꯄꯤꯀꯞ ꯆꯠꯂꯣ ꯍꯣꯏꯗꯦ ꯂꯪꯊꯣꯛꯝꯗꯤ ꯁꯣꯝꯗ ꯆꯠꯂ ꯂꯣꯏꯔꯦ ꯈꯥꯕ ꯀꯣꯂꯦꯖ ꯁꯥꯇ꯭ꯔ ꯃꯁꯦꯅꯤ ꯃꯤꯅ ꯑꯣꯏꯅ ꯐꯖꯗꯦ ꯈꯔ ꯂꯦꯝꯕ ꯇꯝꯃꯣ ꯏꯁ ꯂꯥꯛꯑꯣ ꯊꯤꯅ ꯉꯥꯡꯉꯁꯨ ꯁꯥꯎꯔꯁꯨ ꯑꯗꯨꯝ ꯅꯨꯡꯁꯤꯌꯦ ꯌꯥꯝ ꯆꯥꯛꯆꯩꯗ ꯒꯥꯔꯤ ꯁꯣꯛꯀꯅꯤꯀꯣ ꯃꯥꯏ ꯆꯠꯂꯣ ꯐꯖꯅ ꯆꯠꯂꯨ ꯍꯦ ꯉꯁꯤ ꯀ꯭ꯂꯥꯁ ꯌꯥꯝ ꯅꯨꯡꯉꯥꯏꯇ꯭ꯔꯣ ꯁꯨꯃꯥꯏꯅꯒ ꯇꯥꯛꯑꯗꯤꯕ ꯑꯩꯈꯣꯏꯒꯁꯤ ꯃꯤ ꯑꯣꯏꯗꯧ ꯃꯥꯜꯂꯤꯕꯣ ꯑꯥꯏꯁ ꯅꯪꯒꯤꯁꯦ ꯏꯆꯤꯡ ꯆꯤꯡꯅꯩꯗ ꯏꯕꯣ ꯀꯩ ꯆꯤꯡꯅꯩꯕ ꯑꯇꯩꯒꯤ ꯅꯠꯇꯦꯃꯦ ꯑꯩꯈꯣꯏ ꯑꯣꯖꯥ ꯅꯨꯄꯤꯗꯣ ꯃꯁꯛ ꯐꯖꯩꯗꯅ ꯑꯗꯨꯒꯤ ꯑꯣꯏꯔꯝꯅꯤ ꯑꯩꯅ ꯈꯜꯂꯦꯕ ꯇꯧꯅꯤꯕꯁꯦ ꯑꯁꯤꯒꯨꯝꯕꯗ ꯑꯗꯨꯝ ꯊꯤ ꯂꯩꯔꯝꯅꯤ ꯑꯣꯏ ꯆꯨꯝꯕ ꯆꯨꯝꯗ꯭ꯔꯣ ꯆꯨꯝꯅꯤ ꯑꯣꯖꯥ ꯃꯁꯛ ꯐꯖꯕꯤꯅ ꯋꯥ ꯉꯥꯡꯕꯗꯕꯨ ꯇꯥꯅꯤꯡꯗꯕ ꯀꯅꯥ ꯂꯩꯒꯦ ꯌꯥꯔꯦꯍꯦ ꯅꯪꯁꯤꯗꯤ ꯁꯨꯝ ꯉꯥꯡ ꯂꯩ ꯁꯛꯇꯥꯁꯤꯒ ꯉꯥꯏꯈꯣꯏ ꯑꯁꯤ ꯀꯩꯗꯧꯔꯒꯦ ꯑꯃꯨꯛ ꯅꯍꯥꯟꯒꯤꯗꯣ ꯅꯠꯇ꯭ꯔꯣ ꯁꯦ ꯑꯗꯨꯁꯨ ꯌꯥꯝ ꯐꯖꯕꯅꯦ ꯐꯖꯩ ꯐꯖꯩ ꯃꯥꯅꯤꯅꯦ ꯅꯍꯥꯟꯒꯤꯗꯨꯅꯤꯅꯦ ꯃꯥꯅꯤꯅꯦ ꯃꯃꯤꯡ ꯍꯪꯗꯣꯛꯑꯒ ꯈꯪꯍꯧꯁꯤꯔꯣ ꯅꯣꯏ ꯆꯪꯉ ꯍꯪꯒꯦ ꯍꯪꯉꯨꯔꯣ ꯑꯩꯗꯤ ꯉꯝꯃꯔꯣꯏ ꯑꯦ ꯇꯧꯅꯨꯗ ꯅꯨꯄꯥ ꯅꯪꯒꯤꯁꯨ ꯌꯥꯎꯔꯤꯗ ꯑꯗꯨꯏ ꯋꯥ ꯅꯠꯇꯦꯕ ꯑꯁ ꯀꯥꯟꯗꯦꯁꯦ ꯑꯩꯗꯤ ꯍꯪꯉꯨꯔꯅꯤ ꯅꯣꯏ ꯂꯩꯒꯦꯗꯤ ꯂꯩꯍꯧꯔꯣ ꯍꯣꯔꯦꯟ ꯇꯊꯤ ꯉꯥꯡꯕꯤꯔꯛꯑꯗꯤ ꯅꯨꯡꯉꯥꯏꯅꯤ ꯅꯣꯏ ꯀꯩꯁꯨ ꯅꯠꯇꯦ ꯂꯩꯔꯦꯍꯦ ꯃꯥꯜꯂꯦ ꯂꯣꯡꯉꯟꯕ ꯂꯣ ꯂꯪꯉꯝꯕ ꯆꯠꯂꯣ ꯂꯣ ꯀꯔꯤꯅꯣ ꯃꯦ ꯑꯃꯨꯛ ꯗꯥꯎꯟ ꯆꯠꯂꯤꯗꯅ ꯅꯍꯥꯟ ꯀꯣꯂꯦꯖ ꯂꯥꯛꯇꯕ ꯅꯪ ꯈꯪꯄꯣꯠꯇꯦ ꯆꯠꯁꯂꯣ ꯑꯦ ꯊꯣꯏ ꯀꯦꯟꯇꯤꯟꯗ ꯀꯣꯐꯤ ꯑꯃꯇꯪ ꯊꯛꯃꯤꯟꯅꯧꯁꯤꯗꯅ ꯈꯥꯕ ꯌꯥꯔꯅꯤ ꯅꯣꯏ ꯊꯛꯎꯔꯣ ꯊꯣꯏ ꯆꯠꯂꯁꯤꯔꯥ ꯁꯥꯏꯁꯦ ꯅꯣꯡꯃꯥꯡꯈꯥꯗꯒꯤ ꯍꯦꯟꯅ ꯈꯥꯕ ꯌꯥꯝ ꯂꯩ ꯆꯠꯁꯤ ꯏꯁ ꯂꯥꯛꯑꯣ ꯍꯥꯏ ꯃꯣꯏꯁꯤꯗꯤ ꯍꯥꯎꯇ꯭ꯔꯦꯍꯦ 카바 모에게 일이 카레 만들어 ꯅꯨꯄꯤ ꯍꯥꯏꯁꯤꯗꯤ ꯑꯁꯨꯃꯥꯏꯅꯁꯨ ꯈꯔ ꯇꯧꯒꯗꯕꯅꯤ ꯃꯥꯒꯤꯁꯦ ꯑꯩ ꯅꯨꯡꯁꯤꯗꯕꯗꯤ ꯅꯠꯇꯦ ꯑꯩꯗꯤ ꯑꯁꯨꯃꯥꯏꯅ ꯇꯧꯔꯒꯕꯅ ꯍꯦꯟꯅ ꯅꯨꯡꯁꯤꯔꯦ ꯍꯣꯏ ꯆꯠꯁꯤ ꯂꯥꯎ 라오 자시 ꯅꯍꯥꯟꯒꯤ ꯃꯣꯏ ꯁꯝ ꯃꯌꯥꯝ ꯃꯥꯟꯗ꯭ꯔꯣ ꯑꯁ ꯑꯩꯗꯤ ꯑꯗꯨꯗ ꯈꯪꯗꯦꯉꯣ ꯅꯍꯥꯟꯒꯤ ꯃꯣꯏ ꯑꯍꯨꯝꯒꯤ ꯃꯔꯛꯇꯨꯗ ꯑꯩꯅ ꯌꯥꯝ ꯉꯥꯎꯕ ꯑꯃ ꯌꯥꯎꯔꯦ ꯍꯥꯏꯕ ꯑꯗꯨꯅꯦ ꯃꯣꯏꯒ ꯊꯦꯡꯅꯒꯗꯕꯁꯨ ꯃꯣꯏ ꯈꯥꯕꯥꯗꯨꯅ ꯍꯦꯛ ꯆꯌꯦꯠꯅꯗꯅ ꯊꯦꯡꯅꯍꯧꯗꯦ ꯑꯁ ꯑꯩꯗꯤ ꯃꯥꯏ ꯈꯥꯕꯗꯣ ꯎꯅꯤ ꯈꯪꯕ ꯌꯥꯝ ꯇꯜꯂꯦ ꯑꯣꯟꯅꯤꯡꯉꯦ ꯑꯗꯨꯅꯦ ꯃꯁꯛꯃꯛꯅꯦꯅ ꯈꯨꯡꯒꯨꯂꯥꯏ ꯆꯨꯕꯦ ꯃꯥꯜꯂꯗꯅ ꯑꯗꯨꯅꯦ ꯃꯁꯛꯅꯦꯅ ꯁꯥꯕ ꯂꯣꯏꯗꯕ ꯍꯦꯛ ꯃꯥꯜꯂꯗꯅ ꯍꯣꯔꯦꯟꯗꯤ ꯄꯣꯠ ꯈꯔ ꯀꯥꯞꯁꯤꯅꯦ ꯍꯥ ꯈꯥꯕ ꯊꯣꯏꯗꯣ ꯄꯥꯝꯃꯒꯅ ꯀꯣꯛ ꯐꯥꯔꯒ ꯂꯧꯁꯜꯂꯨ ꯀꯩꯅꯣ ꯄꯥꯝꯃꯒ ꯀꯣꯛ ꯐꯥꯔ ꯂꯣꯏꯔꯦ ꯀꯩꯅꯣ ꯑꯦꯔꯥ ꯅꯨꯄꯤ ꯃꯆꯥ ꯑꯃ ꯐꯥꯕꯨ ꯋꯥ ꯑꯣꯏꯅ ꯇꯧꯔꯅ 누피 마사 안 바보고 까쇼 레이버 꽃 නැති කතාව ꯑꯗꯨꯅꯦ ꯍꯥꯠꯀꯤ ꯇꯨꯞꯀꯦ ꯍꯥꯏꯕꯁꯨ ꯅꯠꯇꯦ ꯐꯥꯕꯗꯤ ꯑꯔꯥꯏꯕꯅꯤ ꯑꯗꯨꯗ ꯆꯌꯦꯠꯅꯕ ꯑꯍꯨꯝꯗꯨꯅ ꯑꯃꯨꯛ ꯐꯔꯛ ꯇꯥꯔꯛꯑꯗꯤ ꯑꯁ ꯑꯗꯨꯏ ꯋꯥꯕꯨ ꯅꯪꯒ ꯂꯧꯔꯗꯤ ꯃꯥꯏ ꯉꯥꯟꯕ ꯍꯥꯏꯗꯨꯗꯤ ꯏꯇꯩ ꯃꯃꯥꯏ ꯀꯧꯖꯅꯤ ꯑꯦ ꯇꯨ ꯑꯥꯗ ꯂꯩꯔꯤꯁꯦ ꯈꯥꯕ ꯍꯣꯏ ꯅꯠꯇ꯭ꯔꯣ ꯃꯥꯅꯦ ꯑꯁ ꯌꯥꯝ ꯐꯩꯗꯔꯣꯏꯗꯣꯔꯤ ꯀꯃꯥꯏꯅ ꯇꯧꯅꯤ ꯅꯪ ꯑꯣꯅꯤꯗꯣ ꯑꯃꯨꯛ ꯑꯣꯔꯛꯀꯅꯤꯀꯣ ꯑꯩꯗꯤ ꯑꯣꯔꯛꯄ꯭ꯔꯥ ꯈꯪꯄꯣꯠꯇꯦ ꯃꯁꯛꯁꯤ ꯎꯕꯗ ꯑꯦ ꯑꯥꯗꯩꯁꯦ ꯊꯣꯏ ꯅꯠꯇ꯭ꯔꯣ ꯃꯥꯅꯤ ꯈꯥꯕ ꯊꯣꯏ ꯍꯣꯏ ꯂꯥꯛꯑꯦ 라웨 라웨 ꯁꯦꯝꯕꯤꯖꯥꯡ ꯉꯥꯏꯈꯣ ꯑꯣꯏ ꯒꯥꯔꯤ ꯃꯥꯡꯁꯤꯗ ꯁꯤꯔꯒꯦ ꯍꯥꯏꯔꯣ ꯀꯔꯤ ꯋꯥꯅꯣꯅꯦ ꯁꯥꯅꯧ ꯑꯗꯨ ꯇꯥꯈꯠꯅ ꯁꯤꯒꯦ ꯍꯥꯏꯕ ꯅꯠꯇꯦ ꯐꯥꯒꯦ ꯇꯧꯕ ꯁꯨꯃꯥꯏ ꯀꯣꯛ ꯐꯥꯔꯨꯔꯤꯁꯤꯗ
ꯇꯧꯔꯦ ꯁꯤꯗꯤ ꯄꯥꯏꯔꯒꯕꯨ ꯀꯥꯎꯏꯗꯦ ꯀꯩꯅꯣ ꯈꯥꯕ ꯅꯣꯏ ꯇꯧꯏꯁꯤꯕꯣ ꯑꯁꯥꯝ ꯆꯥꯈꯠꯇꯕ ꯊꯣꯏ ꯆꯠꯁꯤ ꯂꯥꯛꯑꯣ ꯍꯦꯔꯥ ꯈꯥꯕ ꯐꯥꯅꯦꯅ ꯂꯥꯛꯑꯒ ꯑꯁꯤꯒꯤ ꯅꯨꯄꯤꯁꯤꯒꯤ ꯋꯥꯗ ꯇꯦꯊꯕ ꯌꯥꯕ ꯅꯠꯇꯦꯗ ꯀꯩꯕ ꯍꯧꯖꯤꯛꯀꯤꯗꯣ ꯐꯥꯒꯦ ꯍꯥꯏꯕ ꯐꯥꯔꯝꯃꯅꯤ ꯆꯤꯡ ꯂꯥꯎꯕ꯭ꯔꯥ ꯑꯗꯨꯃꯥꯏꯅ ꯇꯧꯕ ꯌꯥꯗꯦ ꯅꯇꯩꯃꯅꯤ ꯇꯧꯍꯩꯗꯦꯅꯦ ꯅꯪꯕꯣ ꯃꯁꯤ ꯎꯁꯤꯠꯇꯦꯅꯦ ꯈꯪꯀꯠꯄ꯭ꯔꯥ ꯈꯪꯕ꯭ꯔꯥ ꯑꯃꯨꯛꯀꯁꯨ ꯀꯥꯎꯈ꯭ꯔꯦꯅꯦ ꯈꯨꯠꯇꯪ ꯊꯥꯕ ꯌꯥꯃꯗꯤꯅꯦ ꯅꯨꯄꯥ ꯑꯣꯏꯔꯃꯗꯤ ꯈꯪꯒꯗꯕꯅꯦ ꯈꯪꯕ꯭ꯔꯥꯅꯦ ꯄꯨꯔꯥ ꯍꯤꯡꯆꯥꯕꯤꯅꯦ ꯑꯣꯏ ꯆꯠꯁꯤ ꯂꯥꯛꯑꯣ ꯆꯠꯁꯤ ꯂꯥꯛꯑꯣ ꯅꯇꯩꯃꯗ ꯑꯗꯨꯒꯨꯝꯕ ꯅꯪꯅ ꯃꯥꯒꯤ ꯃꯁꯝ ꯄꯥꯏꯔꯤꯗꯣ ꯃꯥꯒꯤ ꯃꯁꯝ ꯀꯦꯜꯂꯛꯑꯗꯤ ꯑꯩꯒꯤ ꯃꯥꯡꯖꯕ ꯅꯠꯇ꯭ꯔꯣ ꯕꯣꯟꯙꯨ ꯍꯦꯔꯥ ꯈꯥꯕ ꯅꯨꯄꯤꯅ ꯎꯁꯤꯠꯇꯕ ꯌꯥꯕꯅꯦ ꯁꯤ ꯌꯧꯔꯗꯤ ꯑꯩ ꯄꯦꯜꯂꯛꯇ꯭ꯔꯦꯗ ꯅꯪꯕꯨ ꯅꯨꯄꯤꯒ ꯃꯥꯟꯅ ꯌꯥꯄꯣꯟꯇꯦꯅꯦ ꯆꯩꯅꯥ ꯈꯔꯗꯤ ꯈꯪꯃꯤꯟꯅꯔꯁꯤ ꯀꯩꯗꯧꯔꯒꯦ ꯅꯇꯩꯃꯁꯦ ꯁꯥꯎꯔꯁꯨ ꯅꯨꯡꯁꯤꯍꯦ ꯑꯁꯤꯗꯅꯤꯅꯦ ꯑꯩꯅ ꯉꯥꯎꯔꯤꯁꯤ ꯈꯥꯕ ꯅꯪꯒꯤ ꯅꯨꯡꯁꯤꯕ ꯐꯪꯅꯕ ꯍꯣꯠꯅꯕꯗ ꯅꯪꯒꯤ ꯅꯨꯡꯁꯤ ꯆꯩꯅꯥꯁꯤꯗꯤ ꯑꯩꯈꯣꯏ ꯃꯌꯥꯝꯅ ꯈꯪꯃꯤꯟꯅꯔꯦꯅꯦ ꯅꯨꯄꯤ ꯑꯣꯏꯔꯁꯨ ꯅꯥꯏ ꯋꯥꯏ ꯆꯤꯟꯅꯕꯅꯤ ꯅꯪ ꯃꯊꯟꯗ ꯀꯣꯛ ꯄꯥꯏꯔꯣ ꯀꯩꯗꯧꯔꯒꯦ ꯃꯁꯛꯁꯤꯒ ꯇꯧꯔꯤꯅꯦ ꯇꯧꯔꯤꯁꯦ ꯁꯦ ꯇꯧꯕꯤꯒꯦꯁꯦ ꯆꯠꯊꯣꯛꯑꯣ ꯈꯨꯁꯣꯟꯗꯨꯒ ꯁꯤ ꯁꯨꯃꯥꯏ ꯄꯣꯞ ꯄꯣꯞ ꯇꯧꯔ ꯂꯣꯏꯔꯦ ꯀꯩꯅꯣ ꯈꯪꯗꯦ ꯂꯪꯉꯥꯕ ꯅꯪ ꯀꯩꯅꯣ ꯎꯖꯔꯕꯣ ꯑꯩꯗꯤ ꯉꯁꯤꯗ ꯑꯍꯥꯟꯕ ꯎꯕꯩ ꯋꯥꯅꯤꯗ ꯑꯁ ꯑꯩꯗꯤ ꯉꯛꯏꯕꯣ ꯀꯩꯅꯣ ꯍꯥꯏꯁꯦ ꯀꯩ ꯄꯣꯠꯅꯣꯕ ꯅꯪ ꯇꯨꯃꯤꯟꯅ ꯌꯦꯇꯨꯝ ꯄꯥꯏꯕ ꯎꯖꯔꯕꯣ ꯑꯁ ꯌꯥꯔꯦꯗ ꯋꯥꯊꯤꯗꯣ ꯉꯥꯡꯒꯅꯣ ꯎꯗ꯭ꯔꯤ ꯀꯥꯏꯗꯩꯅꯣ ꯀꯩꯅꯣ ꯇꯨꯃꯤꯟꯅ ꯌꯦꯇꯨꯝ ꯄꯥꯏꯕꯕꯣ ꯑꯁ ꯉꯥꯟꯕꯅ ꯌꯣꯝꯄꯥꯛ ꯇꯧꯔꯤꯁꯦ ꯇꯨꯃꯤꯟꯅ ꯌꯦꯇꯨꯝ ꯄꯥꯏ ꯃꯥꯟꯗ꯭ꯔꯣ ꯑꯣ ꯃꯥꯜꯂꯤꯅꯦ ꯑꯥꯏ ꯑꯁꯦꯡꯕꯩ ꯃꯥꯜꯂꯤꯅꯦ ꯌꯣꯝꯄꯥꯛꯅꯒ ꯆꯥꯎꯔꯒ ꯑꯗꯨꯅꯦ ꯑꯥꯏ ꯅꯕꯥꯅꯤꯒꯤꯁꯦ ꯑꯩꯉꯣꯟꯗ ꯎꯁꯤꯠꯇ꯭ꯔꯤꯅꯤꯅꯦ ꯍꯥ ꯎꯁꯤꯠꯇ꯭ꯔꯤꯅꯦꯕ ꯄꯤꯛꯆꯔꯁꯨꯅꯦ ꯗꯥꯏꯃꯟꯅꯤ ꯈꯪꯉꯕ ꯁꯥꯎꯕꯨ ꯍꯣꯏ ꯌꯥꯔꯦꯁꯦ ꯑꯩ ꯇꯧꯖꯔꯒꯦ ꯄꯤꯔꯛꯑꯣ ꯇꯧ ꯀꯩꯅꯣ ꯇꯧ ꯈꯨꯠꯁꯨꯣꯟꯗꯨꯒ ꯃꯥꯂꯦ ꯀꯩꯅꯣꯝ ꯍꯥꯏꯕ꯭ꯔꯥ ꯑꯩꯈꯣꯏ ꯏꯇꯥꯎ ꯂꯉꯥꯟꯕꯁꯤꯗꯤ ꯅꯍꯥꯟꯈꯩ ꯂꯥꯏꯔꯤꯛ ꯇꯝꯕꯅ ꯃꯥꯡꯍꯟꯕ ꯑꯣꯏꯔꯝꯃꯦ ꯏꯇꯥꯎ ꯀꯩꯒꯤꯅꯣ ꯍꯥꯏꯁꯦ ꯅꯍꯥꯟꯅ ꯊꯕꯛ ꯁꯨꯔꯝꯃꯗꯤ ꯌꯦꯡꯉꯣ ꯑꯐꯥꯎꯕ ꯁꯤꯟꯃꯤ ꯑꯃ ꯑꯣꯏꯔꯝꯃꯗꯕꯅꯤ ꯑꯁ ꯄꯥꯝꯃꯨꯏꯕꯣ ꯃꯇꯝ ꯌꯥꯝ ꯃꯥꯡꯍꯜꯂꯝꯃꯦꯕꯣ ꯂꯝꯉꯥꯟꯕ ꯍꯣꯏꯅꯦ ꯆꯨꯝꯃꯤꯅꯦ 이씨 야래 낭 좀 줌질라노 빠이도 합절로 레박시 세사 예 ꯑꯩꯉꯣꯟꯗ ꯃꯣꯟꯖꯜꯂꯛꯏꯅꯦ ꯑꯁ ꯌꯥꯔꯦꯁꯦ ꯇꯨꯃꯤꯟꯅ ꯇꯨꯝ ꯄꯥꯏꯕꯁꯤꯗꯤ ꯍꯥꯏꯕ ꯂꯩꯕꯥꯛꯁꯦ ꯁꯠ ꯍꯣꯜꯂꯣ ꯑꯩꯁ ꯉꯥꯏꯈꯣꯁꯦ ꯑꯝꯇ ꯂꯥꯡꯈꯤꯅꯣ ꯂꯝꯉꯥꯟꯕꯅ ꯌꯣꯝꯄꯥꯛ ꯇꯧꯔꯤꯁꯤꯗ ꯁꯤꯒꯤ ꯃꯈꯥꯁꯤꯗ ꯕꯣꯡꯒ ꯂꯩꯔꯝꯃꯕ ꯅꯕꯥꯅꯤ ꯀꯩꯗꯧꯅꯦ 이씨 ꯌꯥꯝ ꯊꯤꯖꯤꯟ ꯇꯤꯁꯅꯤꯀꯣ ꯂꯩꯕꯥꯛ ꯃꯅꯨꯡꯁꯤꯗ ꯕꯣꯡ ꯀꯥꯏꯅ ꯀꯗꯥꯏꯗ ꯂꯥꯛꯏ ꯀꯣꯛꯅꯣꯕ ꯌꯥꯔꯅꯤ ꯑꯩꯈꯣꯏ ꯈꯪꯗ꯭ꯔꯦꯅꯦ ꯌꯥꯝ ꯊꯤꯖꯤꯟ ꯇꯤꯁ ꯅꯪ ꯍꯥꯟꯅ ꯑꯝꯇ ꯍꯥꯏꯔꯛꯑꯣꯅꯦ ꯑꯗꯨꯗꯤ 이씨 하이게세 ꯑꯩꯗꯤꯅꯦ ꯐꯣꯔꯁꯀꯤ ꯊꯕꯛꯇꯣ ꯈꯔ ꯄꯥꯝꯖꯕꯅꯤꯅꯅꯦ ꯑꯩꯅ ꯅꯕꯥꯅꯤ ꯗꯣꯛ ꯏꯟꯊꯣꯛꯈ꯭ꯔꯅꯤ ꯕꯣꯝꯗꯨꯗ ꯖꯣꯛ ꯀꯣꯟꯖꯜꯂꯅꯤ ꯅꯪꯅ ꯕꯣꯝꯗꯨꯗ ꯀꯣꯟꯖꯟꯗꯣꯏꯕ ꯍꯥ ꯕꯣꯝꯗꯨꯗ ꯀꯣꯟꯗꯣꯏꯅꯦꯕ ꯅꯪꯗꯤ ꯐꯖꯔꯅꯤ ꯑꯇꯤꯌꯥꯗꯅꯦ ꯐꯤꯡꯒꯧ ꯁꯦꯠꯂꯨ ꯇꯥꯕ ꯀꯩꯅꯣꯅꯦ ꯌꯦꯡꯉꯣ ꯑꯩ ꯁꯤꯈ꯭ꯔꯁꯨ ꯅꯕꯥꯅꯤꯗꯤ ꯍꯤꯡꯉꯣꯏꯗꯅ ꯑꯩꯅ ꯐꯣꯔꯁꯀꯤ ꯊꯕꯛꯇꯤ ꯄꯥꯝꯖꯕꯅꯤꯅ ꯑꯗꯨꯗꯒꯤ ꯃꯔꯨꯞꯅ ꯃꯔꯨꯞꯀꯤꯗꯃꯛꯇ ꯊꯋꯥꯏ ꯊꯥꯕꯕꯨ 이씨 ꯀꯩꯗꯧꯕꯩ ꯄꯥꯝꯃꯨꯗꯣꯏꯅꯣ ꯑꯩꯗꯤ ꯀꯠꯊꯣꯛꯀꯦ ꯍꯥꯏꯔꯤꯅꯤ ꯀꯩꯅꯣ 야래세 구치엽신이 앉아락더나 시니세 라오 저랑하는 저시 라오 라오메 세 야 세 아마 니 ꯑꯩ ꯏꯆꯥꯁꯤꯡꯁꯦ ꯉꯁꯤꯗꯤ ꯊꯕꯛ ꯐꯩꯗ ꯀꯔꯤ ꯅꯨꯃꯤꯠꯅꯣꯅꯦ ꯉꯁꯤꯁꯤꯕꯣ ꯏꯄꯥꯗꯤ ꯄꯥꯕꯨ ꯄꯥꯈꯠꯂꯤꯅꯦ 바바 ꯆꯠꯂꯣ 바바
ꯑꯩꯈꯣꯏ ꯇꯧ ꯃꯥꯜꯂꯤꯝꯁꯦ ꯉꯁꯤꯗꯤ ꯈꯣꯡꯖꯪ ꯑꯃ ꯆꯪꯖꯅꯤ ꯍꯥꯏꯕꯅꯤꯀꯣ ꯄꯥꯕ ꯌꯥꯏ ꯀꯔꯤꯅꯣꯅꯦ ꯍꯥꯏꯔꯤꯁꯤꯕꯣ ꯀꯔꯤ ꯈꯣꯡꯖꯪꯅꯣꯅꯦ 이자ꯕꯣ 이빠ꯕꯨ 이문데 ꯆꯪꯍꯧꯕꯅ ꯐꯗꯧꯔꯤꯕ ꯖꯥꯠꯂꯥ ꯍꯥꯏꯍꯧꯔꯣꯗꯅ ꯄꯥꯕꯁꯦ ꯈꯣꯡꯖꯪ ꯅꯨꯡꯖꯪ ꯑꯝꯇ ꯇꯣꯛꯈꯣ ꯅꯪ 이보 ꯑꯩꯅ ꯗꯤꯃꯥꯟ ꯇꯧꯒꯤ ꯇꯧꯔꯒ ꯅꯪꯅ ꯍꯥꯏꯗꯣꯛꯇꯅ ꯅꯪꯅ ꯍꯥꯏꯕꯗꯨꯅꯗꯤ ꯐꯕ ꯆꯥꯟꯁ ꯈꯨꯂꯧ ꯑꯩꯅ ꯍꯥꯏꯕ ꯉꯝꯗ ꯂꯩꯔꯤꯅꯦꯃꯤ ꯅꯁꯛꯁꯤꯒ ꯄꯥꯕꯥ ꯑꯩꯅ ꯕꯨꯂꯦꯠ ꯑꯝꯇ ꯂꯩꯕꯤꯌꯨ ꯍꯥꯏꯕꯗꯣ ꯍꯥ ꯕꯨꯂꯦꯠ ꯅꯪꯒꯤ ꯍꯥꯟꯅꯒꯤ ꯒꯥꯔꯤꯁꯤꯅ ꯀꯩꯗꯧꯔꯕ ꯇꯧꯅꯨ 이빠 ꯁꯦꯟꯒ ꯂꯩꯇꯦꯀꯣ ꯑꯩꯅ ꯑꯥꯗ ꯂꯩꯕꯥꯛꯅ ꯁꯥꯕ ꯃꯣꯔꯇꯤ ꯃꯥꯟꯒꯦ ꯅꯕꯥꯅꯤ ꯂꯥꯛꯄ ꯉꯥꯏꯅꯦꯕ ꯑꯗꯨꯒ ꯃꯣꯏꯅ ꯁꯤꯗ ꯅꯨꯡꯉꯥꯏꯅ ꯐꯝ ꯂꯩꯔꯝꯃꯦꯕ ꯍꯣꯔꯦꯟ ꯅꯨꯄꯤ ꯂꯨꯝꯕ ꯆꯧꯁꯤ ꯀꯥꯏꯗꯤ ꯃꯃꯥꯡ ꯊꯥꯔ ꯆꯠꯈꯤꯅꯤꯅꯦ ꯀꯌꯥꯗ ꯃꯉꯥꯎ ꯊꯤꯔꯤꯕ ꯑꯉꯥꯡꯁꯤꯡꯅꯣꯟꯁꯦ ꯑꯩ ꯂꯩꯔꯤ ꯀꯥꯏꯁꯦ ꯃꯈꯣꯏ ꯀꯔꯤꯝꯇ ꯎꯗꯦ ꯍꯥꯏꯕ ꯄꯥꯕꯥ ꯍꯜꯂꯛꯑꯕꯣ ꯍꯣꯏꯅꯦ ꯅꯕꯥꯅꯤ ꯂꯩꯍꯧꯔꯦ ꯑꯩ ꯆꯠꯂꯝꯃꯒꯦ ꯆꯠꯂꯦ ꯆꯠꯃꯤꯟꯅꯁꯦ ꯉꯥꯏꯈꯣꯅꯦ ꯄꯥꯕꯥ ꯆꯠꯂꯒꯦ ꯑꯩꯁꯨ ꯆꯠꯂꯒꯦ ꯉꯥꯏꯈꯣꯅꯦ ꯍꯦ ꯂꯥꯟꯅ ꯊꯧꯔꯝ ꯆꯠꯂꯨꯕꯒꯤ ꯑꯆꯥꯄꯣꯠ ꯌꯥꯎꯔꯤ ꯅꯣꯏ ꯆꯥꯃꯤꯟꯅꯧꯅꯦ ꯃꯥꯂꯦ ꯅꯪ ꯄꯨꯔꯛꯑꯣꯀꯣ ꯑꯩ ꯑꯃꯁꯦ ꯑꯝꯇ ꯇꯥꯟꯅꯧꯒꯦꯕ ꯅꯠꯇꯦ ꯆꯠꯂꯦꯀꯣ ꯑꯝꯇ ꯊꯤꯗ ꯑꯉꯧꯕꯁꯤꯡꯁꯤꯗꯤ ꯄꯥꯕꯥ ꯅꯆꯥꯅꯒ ꯕꯨꯂꯦꯠ ꯑꯃꯒ ꯊꯧꯔꯒ ꯋꯥꯏ ꯁꯨꯠꯀ ꯇꯧꯊꯔꯒ ꯅꯃꯧ ꯅꯨꯄꯤ ꯍꯥꯞꯄꯒ ꯄꯨꯕꯗꯨ ꯎꯖꯍꯧ ꯍꯥꯏꯕꯅꯤꯗ ꯍꯟꯗꯛ ꯂꯩꯗ ꯌꯥꯔꯣꯏꯀꯣ ꯄꯥꯕꯥ ꯑꯩ ꯉꯥꯡꯕ ꯆꯠꯂꯨꯈꯤꯒꯦ 이야 까야디 이까이 강드루노네세 마빠 이건데부 시부 하이니는 하이리 시부 하이마 시수부 기드레네 또 मसी ꯉꯥꯡꯁꯦ ꯍꯧꯖꯤꯛꯄꯣ ꯂꯥꯛꯇꯦꯕ ꯑꯩꯅ ꯊꯕꯛ ꯆꯠꯀꯅꯤ ꯍꯥꯏꯈꯤꯕꯅꯦꯕ ꯑꯁ ꯑꯃꯨꯛ ꯂꯥꯡꯗꯅ ꯂꯩꯔꯝꯃꯅꯦꯕ ꯅꯩꯔꯖꯤꯕꯣ ꯇꯧꯅꯤ ꯉꯁꯤꯗꯤ ꯆꯦ ꯃꯃꯥꯡꯗ ꯀꯔꯥ ꯉꯥꯡꯊꯅꯨꯀꯣ ꯍꯣꯏ ꯑꯁ ꯍꯣꯏ ꯆꯦ ꯂꯣꯏꯔꯕꯣ ꯃꯥꯂꯦꯝ ꯅꯣꯏꯁꯨ ꯌꯥꯎꯔꯛꯏꯗꯅ ꯍꯣꯏ ꯆꯦ ꯉꯥꯟꯕ ꯅꯪꯕꯨ ꯈꯔ ꯉꯟꯅ ꯂꯥꯛꯑꯣ ꯌꯥꯗ꯭ꯔꯣ 이제ꯊꯕꯛ ꯆꯠꯀꯅꯤ ꯍꯥꯏꯔꯒ ꯏꯆꯦ ꯉꯥꯟꯕꯁꯦ ꯉꯁꯥꯏꯗꯒꯤ ꯆꯣꯔꯣ ꯂꯣꯜꯂ ꯂꯩꯔꯤꯕꯅꯤ ꯌꯦꯡꯉꯨꯅꯦ 이제 ꯉꯥꯟꯕꯁꯦ ꯃꯊꯟꯗꯒ ꯄꯪꯅꯣꯛꯇ ꯅꯣꯛꯄꯁꯤꯅ ꯌꯥꯔꯦ ꯅꯣꯏꯁꯨ ꯋꯥꯊꯤꯗꯤꯕ ꯏꯆꯦ ꯑꯩ ꯃꯥꯂꯦꯝ ꯍꯣꯏꯗ ꯉꯥꯏꯍꯥꯛ ꯂꯩꯔꯨꯔꯦ ꯃꯥꯂꯦꯝ ꯍꯣꯏ ꯄꯥꯕꯗꯣ ꯂꯥꯛꯄ ꯉꯥꯏꯕꯗ ꯈꯔ ꯊꯦꯡꯗꯣꯛꯈ꯭ꯔꯦ ꯏꯆꯦ ꯃꯁꯤꯗꯤ ꯐꯔꯦ ꯑꯗꯨꯗꯤ 이제ꯁꯨ ꯀꯨꯏꯔꯛꯑꯣꯏ ꯐꯖꯅ ꯂꯩꯃꯤꯟꯅꯔꯝꯃꯨꯀꯣ ꯍꯣꯏ ꯏꯆꯦ ꯉꯥꯟꯕ ꯃꯥꯂꯦꯝ ꯂꯝ ꯉꯥꯟꯕ ꯅꯣꯏ ꯂꯥꯡꯐꯥꯡꯒ ꯆꯠꯀꯅꯨꯀꯣ ꯍꯣꯏ ꯏꯆꯦ 이제 ꯍꯣꯔꯦꯟ ꯍꯜꯂꯛꯄꯗ ꯑꯩꯅ ꯍꯥꯏꯕꯗꯣ ꯀꯥꯎꯅꯤꯀꯣ ꯍꯣꯏ 이씨 야래 오자니 나바니 이치에다 가란 다베 호레 누가니 따서고 바bun거다 아이나 웅내력보다 영어 나바니 예 삭심지가 ꯅꯪꯅ ꯇꯧꯔꯁꯨꯅꯦ ꯁꯨꯡꯊꯥꯍꯦ ꯊꯥꯖꯕꯤꯔꯔꯣꯏ ꯑꯩꯕꯨꯗꯤꯕ ꯑꯩꯈꯣꯏ ꯄꯥꯕꯅ ꯄꯨꯁꯜꯂꯣꯏꯗ ꯈꯥꯡꯂ ꯉꯝꯗ꯭ꯔꯕꯅꯤ ꯀꯣꯛꯀ ꯉꯥꯎꯔꯕꯅꯤ 야래 와티기미 라오 짜라오 올라줘 라오 삭심두가 아스 가마가 딛고 못하나 오자 노인이 주바 능으로이다 보다우나 ꯑꯩꯉꯣꯟꯗ ꯑꯃꯨꯛ ꯇꯥꯏꯅ ꯆꯠꯂꯤ ꯂꯥꯛꯑꯣ ꯌꯥꯔꯦ ꯆꯪꯉꯁꯤ ꯂꯥꯛꯑꯣ 아스 돌아오게다나 ꯊꯣꯛꯂꯛꯑꯣ ꯆꯠꯁꯤꯜꯂꯛꯑꯣ 아마디 나항의 콜레스까지 아담니나 angakpa kharadi thengnadobi angobnise yeune mamangda numnini rakena saulamaga college sungla lakni sungla lakti kedou leinu khangdi ni haure dungai mayumdu su leinu kari wakhan khalli no khangdiba kainu phaja phaja ni yenga sape adro noibo sorry mamit manane ne ithak ithak kamoi thingwi do as kanano chibo khangde as asigi jare ता यारे हो जानी अस आइने दिशों दे काई यारे चसलो 어디 보지 노이지 프라 까이노 없네 지금 예실리 몸이 죽보다 이거지 예. 가로. 간다 갈. 야, 시간 기지. 네.
ꯀꯩꯅꯣ ꯑꯗꯩ ꯅꯨꯄꯤꯁꯤꯡꯁꯤꯅ ꯀꯩꯅꯣ ꯑꯩꯉꯣꯟꯗ ꯆꯦꯠꯊ ꯆꯦꯠꯊ ꯌꯦꯡꯉꯤꯁꯤꯅ ꯀꯩꯅꯣ ꯅꯕꯥꯅꯤ ꯇꯧꯔꯤꯗꯨꯕꯣ ꯑꯩ ꯄꯥꯝꯕ ꯑꯣꯏꯖꯥꯔꯥ ꯑꯩ ꯇꯧꯒꯦꯁꯦ ꯑꯣꯖꯥ ꯂꯩ Sit down, sit down. ꯑꯁꯤꯗꯤ ꯉꯁꯥꯏꯒꯤ ꯅꯨꯄꯤꯗꯨꯅꯤꯅꯦ ꯍꯩ ꯑꯣꯖꯥꯅꯦ ꯇꯨꯃꯤꯟ ꯂꯩꯌꯨ Okay. Nahangi makhado adum lawtharasiko. 왜 그ino? 예. 왜 무사갈리노? 그시도 개. ꯑꯩꯗꯤ ꯅꯍꯥꯟꯒꯤꯗꯨꯅ ꯑꯣꯖꯥꯒ ꯑꯣꯏꯔ ꯆꯪꯉꯛꯄꯗꯗꯤ ꯑꯩꯗꯤ ꯉꯛꯏꯕꯣ ꯑꯗꯨꯅꯦ ꯑꯩꯗꯤ ꯃꯁꯛꯇꯨ ꯎꯕꯗꯅꯦ ꯌꯥꯝ ꯊꯤꯅ ꯉꯥꯎꯕ ꯋꯥꯅꯤ ꯉꯥꯎꯅꯤ ꯅꯍꯥꯟꯒꯤ ꯀꯣꯂꯦꯖ ꯀꯥꯁꯤꯗꯤ ꯌꯥꯗꯦ ꯅꯣꯡ ꯐꯥꯗꯣꯛ ꯀꯣꯂꯦꯖ ꯂꯥꯛꯑꯕꯅꯤꯅ ꯉꯥꯎ ꯇꯥꯕ ꯁꯛꯁꯤꯗꯤ ꯇꯨ ꯁꯤ ꯅꯠꯇ꯭ꯔꯣ Mane si jagasine. Si natro. Khoi mui larang iwari ni da. As haida yamna. ꯀꯩꯅꯣ ꯑꯗꯩ ꯅꯨꯄꯤ ꯑꯍꯨꯝꯁꯤꯅ ꯑꯩꯉꯣꯟꯗ ꯁꯨꯝ ꯃꯨꯟ ꯌꯦꯡꯂꯤꯁꯤꯅ ꯃꯣꯏ ꯑꯍꯨꯝꯒꯤꯁꯤꯕꯨ ꯑꯩꯅꯒ ꯈꯔ ꯐꯖꯕꯁꯤꯗ ꯉꯥꯎꯖꯔꯕ ꯍꯥ ꯀꯥꯏꯅꯣꯅꯦ ꯅꯠꯇꯦꯅꯦ ꯑꯃꯇꯪꯅ ꯉꯥꯎꯕꯗꯤ ꯀꯗꯥꯏꯅꯣꯕꯨ ꯑꯍꯨꯝ ꯆꯪ ꯉꯥꯎꯁꯤꯜꯂꯛꯑꯗꯤ ꯑꯩꯁꯦ ꯃꯑꯣꯡꯗꯤ ꯇꯥꯔꯣꯏ ꯌꯥꯔꯦ ꯑꯣꯖꯥ ꯅꯪꯉꯣꯟꯗ ꯉꯥꯎꯔꯦ ꯍꯥꯏꯔꯤꯕ ꯑꯍꯨꯝꯁꯦ ꯑꯁꯤ ꯃꯅꯥꯛ ꯆꯪꯉꯨꯁꯤ ꯌꯥꯏꯅꯦ ꯂꯥꯎꯅꯦ ꯂꯥꯎ ꯂꯥꯛꯑꯣ ꯍꯦ ꯐꯝꯃꯨꯍꯦ ꯀꯩꯗꯧꯔꯦ ꯍꯥꯏꯅꯣ ꯉꯝꯃꯔꯣꯏ ꯁꯤꯗꯤꯕ ꯑꯩꯕꯨ ꯑꯃꯨꯛ ꯃꯣꯏ ꯑꯍꯨꯝꯅ ꯀꯣꯏꯒꯦ ꯍꯥꯏꯔꯗꯤ ꯑꯩ ꯉꯝꯃꯔꯣꯏ ꯃꯥꯏ ꯋꯥꯈꯜꯁꯦ ꯋꯥꯈꯜꯒꯤ ꯑꯣꯖꯥ ꯅꯪ ꯑꯃ ꯃꯨꯠꯇ ꯑꯗꯨꯝ ꯁꯥꯒꯠꯂ ꯂꯩꯌꯨ ꯂꯩꯔꯗꯝꯅꯤ ꯅꯪꯅꯦ ꯈꯪꯕ꯭ꯔꯥ ꯀꯩꯗꯧꯔꯒꯦ 마네 칸브라 마네 롱봉네 무트 사갈라가 호고 쇼이듯이 소이드럽네 로이 노이 와리지 묻가 까이 야래 라오 됐어 됐어 야니 라오네 khởi này ôi lại tu cái năm hai đô mà lại thôi halo đây rồi hẳn cái rồi ya đi cô mi mà ra đi thôi daga hẳn coi cô ngan ba mỗi sinh thana khang na bra ja tumle 다자 시쇼 땡땡 잘할게 예 nang chuo cái nó ngàn ba nơi nam ăn ba mà sibu nèo cái khơi xuân bro lang le thaja akhoi taw sak ta ke sum khang no ba ming ne longan ma ko bane nang ge college sa ya ga kang la lo le ram nong ju to do chat tat le ai bu kang na na kai na pi mamang si da sa moi sak ta ke se magina lang le magina thaja atuga magina thoi matung nam kong na se khoi chat lagi taslo cái ngai khoi ngai khoi cái ngai khoi lau hai ga ngay khoa bạn ngay khoa nè lo hoi 다자 잘로 기게 ngasi기 라이벌시디 ꯃꯩ ꯇꯥꯔꯦ ꯇꯧꯔꯒꯦ ngasiꯗꯤ ê thế không ơi cái đâu rồi
ꯌꯥꯝꯕ ꯌꯥꯝꯕꯗꯤ ꯁꯦ 하 왜? 아이디 강홍드레잖아. 마네. 얌 누가래 너. ꯍꯣꯏ ꯌꯥꯝꯕ ꯆꯠꯁꯤꯂꯣ ꯆꯠꯂꯒꯦ ꯌꯥꯝꯕ ꯍꯣꯏ ꯍꯣꯏ ꯍꯣꯏ. 깍. 에? 아이네 갈리 와칸지가 미타바 미지가. 아이씨 그다 어디 다 모르잖아 아이씨 그럼 많이 동리시다 바보야. 바보야. 누가 까리 바본기 백 오랜 말래. 까다이 누가 이래다 이샤디 마히고 있고 아이지. 이샤디네 누가 옆에 팔고 바봉 아이수 바봉게 바닷가 시대기 바봉 모사 강절이네. 오 많이네 세세세 남기네 신은네 그럼 짝으로 세세 야 아니네 바봉. 야 아니. 야 아니 바봉 야 아니. 너그러는 세 바봉 야 아니. 럭자 하러게 바봉가 누막 잠비로. 파래 바봉가 도디 아이 짤루기게 바봉가 도디. 파래 요로 호이 바봉. 누가래 파래다 누가래 마이코 cây lên rồi ơi wangang na dawida gay da kakalo ơi 하요 능능아 세워 사는 거 혼도 능게 동네 하요 능게 동네 아이 형네 가만 놔라 가만 놔라 아이 형네 오 형네 능 강드래 능 강대 야 मैं खंडे ओए ऐसे न तो बताना कोई वीडियो नहीं मिलेगा कहीं ना हाँ कहीं ना कि बुझलो मरोन चुन दिवो बुझलो नंग हार रहा है ơi 아이고 하이브 애들이 이동해 아이 강대 아이 자식나 강대 뭐이디 아이게 백다 호두다 콜라가 베비라마네 아이 뭐이 자식나 강다마네 오 백다오버기 콜라가 비라면 해봐
ꯑꯗꯨꯃꯥꯏꯅ ꯉꯁꯥꯏꯅ ꯑꯁꯦꯡꯕ ꯍꯥꯏꯌꯨ ꯌꯥꯗ꯭ꯔꯣ? ꯍꯟꯗꯛꯀꯤ ꯄꯣꯠꯁꯦ ꯀꯃꯥꯏ ꯇꯧꯒꯦ? ꯍꯟꯗꯛꯀꯤꯁꯤꯗꯤ ꯌꯦꯡꯉꯒ ꯈꯪꯉꯅꯤ. 오케이. 그게 뭐야 이제? 드럭니네. 한덕기 뽀치 아동자이 어이 아들이 제발 미디어를 왜 이러? 어이 따라오 따라오. 가이 털어요. 어이 가이 털어. 해존. 마시기 더벅시 능 애기니. 가리금 비디오스는 바이럴 오이크로디. 능 애기 망쳐 보이그리. 마시기 더벅시나 생부 강들 보디. 가나노 가리노 강들 보디. 아이코이 분노 팀이 바다버니. 됐어. 아이코이 비디오스 모델 시나물 들어. 아이 강대. 마와만이 나이베야바 나티. 보라마다 한절 보도록. Masari pa to, chambadi mal he. Mai be ka ta hora khoi pibiram da. Ma de kya harau ra. Hai, puthoro thak to je. As taliko inoy tok dise. 딸래 꼭 빠이 sayule. 아이 셰 필요. 아이 제가게. 삭시디. 디스포디. 아두네 니가 이제. 그래. 야엄들이다. 세코이나 코이 좀 타가니 나 지금 이제니. 가 뒤에도 시 덕처를 봐 통로 봐. 너무 언니세. 세세 다지제 다지제. 아양 더 와이러. 아이 곰다. 개더러게. Kaino sibo. Kata ini sibo. Boraga thangdare ni he. Hey, 무슨 또? ngay khu lô mẹ chắc là xe bị ta lôi gỡ làm gì hay mình ơi cờ đi lọ lọ hey chị bé điêu 아이 야래 야래 봐봐 히어디 야래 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 어이 볼레부 나고 볼레부 앞질러 부실러 부실러 마케리아고 그라 어이 힘다 마땅 자기들이다 쩔어 돈내 들어 내 실로 있는 거 봐.
Nabi tu thôi siya. Ikaw minere. Chalo. Oi, chalo. Oi, kara jengimidi. 솜 챙기면에. 분명 찌로. Nơi chưa rồi. Cái nữa mà, xuống ra xin lỗi. Ngân mà. Sao rồi? Nơi chưa rồi. Đây đi, ta xin lỗi. Xin lỗi về đây. Xin lỗi về đây. Nơi chưa rồi. Cái nữa mà đang lại tôi xuống tôi lỗi. An ba, siya ko lo si. Kima to ijibo. Ba ai makiji hu anga te. Cái nữa này tôi. Nơi chưa rồi. Giao đây lỗi. Xin lỗi về đây. 아이고. ngasisu. Noina igi lambida hanjin hanjin ayat poiraba. Adudi ngasidagi yetanaba. Dapu mathama taidana. Ado. Ahoro na. Ba, kami ni. Ba, nama. Si, horo si. Horo si. Si, horo si. Ba. Ba. Go. Kanano? Kanano? Ba. Ako'y ni. Ato tawag biro. 미티한 간지다. 돌아게. Kayo to sina. Si ay ko rito bagil ako si. Lo. 다, 가만히 있다 이노. Kawa na tarok pa ni. Eko,
이마 호이디. 이마 호이디 레이티에. 보복 레이티에나 아두기 항부 ꯆꯠꯈꯤꯌꯦ. ꯂꯩꯔꯝꯗ꯭ꯔꯤꯁꯦ ꯇꯥꯟ ꯆꯞ ꯆꯥꯔꯦ. ꯐꯔꯦꯁꯦ ꯏꯇꯥꯎ. ꯄꯣꯊꯥꯅꯕ ꯇꯧꯔꯁꯤ. ꯃꯇꯝꯁꯤꯁꯨ ꯊꯦꯡꯉꯦ. ꯉꯥꯟꯕꯁꯨ ꯌꯥꯝ ꯋꯥꯅ ꯎꯔꯦ. ꯁꯦ, ꯇꯨꯝꯅꯕ ꯇꯧꯔꯁꯤ. Kaino. Kaitorogin ba? Nganba. Kaidoroge. Kaisto di mangde sum khang manida. Phari. Thieng. Tumnap tawrsi. Phase tumu. Nganba. Phase seno. Tumu. Tumu ita. 제, 아이로 그 노래. 찡아이네. 레르멀 라기제. 꾸이라로 이봐. 오, 라오. 제, 나 이렇게 안 꾸이르게. 한국이다. 제. Kaitorogin ba? Langan ba? Ako siya naptok siya. Malaya. Siya. Malaya. Siya. Siya naptok siya. Kaidoroge. Kona na siya. Siya naptok siya. Kaino. Chatlagi hairo. Nung sungandri. Nungalaga gyantana phasa chatlo kadawge. Ita, nung phasa na thengnarase. Nung sungandri. Pungju homa khai tare. Chana batokse. Phari ta, chana batoroge ko. Hoi, phari ta. Malaya, ay ngarang mang kaya nung ngaramde. Nganba. Mangi wabo kisu kalunuda. Pai pharese. Malaya, ang takang ko.
ꯀꯩꯗꯧꯔꯒꯦ ꯀꯩꯗꯧꯔꯒꯦ ꯉꯥꯟꯕ ꯃꯥꯂꯦ ꯅꯣꯡꯉꯥꯟꯕ ꯉꯔꯥꯡꯒꯤ ꯊꯧꯗꯣꯛꯇꯣ ꯏꯆꯦꯗ ꯈꯪꯍꯜꯂꯛꯀꯅꯨꯀꯣ ꯑꯗꯨꯒ ꯌꯨꯝꯗꯁꯨ ꯀꯅꯥꯝꯇ ꯍꯥꯏꯗꯣꯛꯅꯒꯨꯝꯁꯦ ꯐꯔꯦ ꯍꯥꯏꯗꯣꯛꯅꯔꯒꯨꯝꯁꯤ ꯑꯗꯣ ꯉꯥꯟꯕ ꯈꯥꯕꯅꯦ ꯑꯩꯈꯣꯏꯗ ꯈꯜꯂꯤꯕꯁꯦ ꯀꯔꯤꯅꯣ ꯍꯥꯏꯕꯗꯣ ꯈꯪꯗꯣꯛꯄꯅꯗꯤ ꯆꯨꯝꯒꯅꯤ ꯂꯣꯡꯉꯥꯟꯕ ꯃꯥꯂꯦ ꯑꯩꯈꯣꯏ ꯃꯈꯣꯏꯗꯒꯤ ꯅꯥꯊꯩꯅꯕ ꯇꯧꯁꯦ ꯃꯈꯣꯏꯗꯤ ꯅꯤꯁꯥꯅ ꯇꯨꯡꯒꯤ ꯀꯔꯤ ꯀꯩꯗꯧꯕ ꯀꯩꯝꯇ ꯈꯟꯗ꯭ꯔꯕ ꯃꯤꯅꯤ ꯃꯈꯣꯏꯒ ꯃꯥꯟꯅꯔꯒ ꯑꯩꯈꯣꯏ ꯃꯥꯡꯅꯕꯅꯤ ꯄꯥꯡꯗꯕꯁꯨ ꯇꯥꯔꯁꯅꯨ ꯃꯁꯤꯅ ꯑꯩꯈꯣꯏ ꯐꯔꯅꯤ ꯑꯗꯨꯒ ꯑꯩꯈꯣꯏꯅ ꯑꯁꯨꯝꯅ ꯇꯧꯔꯗꯤ ꯌꯨꯝꯅ ꯊꯝꯂꯤꯕ ꯊꯥꯖꯕꯁꯦ ꯀꯔꯝꯅ ꯐꯪꯒꯅꯤ ꯏꯆꯦ ꯗꯗꯥ ꯏꯇꯩꯃ ꯄꯥꯕꯨꯡ ꯑꯩꯈꯣꯏ ꯑꯍꯨꯝꯒꯤꯗꯤ ꯃꯈꯣꯏꯁꯤꯡꯁꯦ ꯑꯃꯠꯇꯅꯤ ꯂꯣꯡꯉꯥꯟꯕ ꯃꯥꯂꯦꯝ ꯑꯩꯗꯤ ꯅꯈꯣꯏ ꯑꯅꯤꯁꯦ ꯑꯩꯒꯤ ꯊꯋꯥꯏꯗꯒꯤꯁꯨ ꯍꯦꯟꯅ ꯅꯨꯡꯁꯤ ꯄꯤꯛꯂꯤꯉꯩ ꯃꯇꯝꯗꯒꯤꯁꯨ ꯅꯈꯣꯏ ꯑꯅꯤꯅ ꯑꯩꯒꯤ ꯑꯋꯥꯕ ꯁꯔꯨꯛ ꯌꯥꯕꯤꯈꯤ ꯍꯧꯖꯤꯛꯁꯨ ꯌꯥꯕꯤꯔꯤ ꯉꯁꯤ ꯍꯥꯏꯕ ꯅꯨꯃꯤꯠꯁꯤꯗꯒꯤ ꯑꯩꯈꯣꯏ ꯑꯍꯨꯝꯒꯤ ꯄꯥꯟꯗꯝ ꯐꯪꯗ꯭ꯔꯤ ꯐꯥꯎꯕꯗꯤ ꯂꯦꯡꯗꯅ ꯂꯩꯃꯤꯟꯅꯁꯦ ꯁꯦ ꯐꯔꯦꯁꯦ ꯆꯠꯅꯕ ꯇꯧꯁꯤ ꯅꯠꯇꯦ ꯑꯉꯥꯡꯗꯨꯅ ꯍꯜꯂꯣꯏ ꯍꯥꯏꯔꯒ ꯅꯪꯅ ꯌꯥꯔꯁꯤꯅꯦ ꯑꯩꯅ ꯉꯥꯏꯁꯦ ꯅꯣꯡ ꯐꯥꯗꯣꯛꯁꯨ ꯆꯠꯆꯁꯅꯨ ꯀꯩꯗꯧꯔꯒꯦ ꯉꯥꯎꯁꯤꯟꯅꯕ ꯑꯉꯥꯡꯁꯨ ꯅꯠꯇꯕꯗꯨꯕꯨ ꯍꯦ ꯅꯠꯇꯦ ꯉꯥꯎꯁꯤꯟꯅꯔꯝꯃꯗꯤꯅꯦ ꯑꯩꯅ ꯄꯥꯈꯠꯂꯤꯁꯦ ꯄꯥꯈꯠꯂꯣꯏꯅꯦ ꯉꯥꯎꯁꯤꯟꯅꯗꯕꯗꯨꯗꯅꯤꯅꯦ ꯑꯩꯅ ꯄꯥꯈꯠꯂꯤꯁꯦ ꯃꯁꯤꯅ ꯃꯔꯣ ꯑꯃ ꯑꯣꯏꯔꯣꯏꯅꯦ ꯂꯝꯉꯥ ꯇꯧꯔꯤꯁꯤ ꯌꯦꯡꯉꯨꯅꯦ ꯂꯝꯉꯥꯟꯕ ꯉꯥꯏꯈꯣ ꯇꯥꯆꯧ ꯊꯕꯛ ꯆꯠꯇꯣꯏ ꯅꯠꯇ꯭ꯔꯣ ꯒꯥꯔꯤꯗꯣ ꯑꯩ ꯇꯩꯊꯣꯛꯄꯤꯔꯒꯦ ꯇꯥꯆꯧ ꯑꯩ ꯁꯦꯡꯕꯤꯒꯦ ꯇꯧꯔꯤꯁꯤ ꯌꯦꯡꯉꯨꯅꯦ ꯃꯁꯤ ꯑꯉꯥꯡꯁꯤꯗꯤꯕ ꯍꯦ ꯏꯅꯥꯎ ꯏꯕꯨꯡ ꯑꯄꯪꯕ ꯅꯪꯒꯤ ꯇꯥꯇꯣ ꯅꯌꯥꯝꯕ ꯂꯣꯏ ꯈꯪꯉꯤ ꯆꯠꯂꯣ ꯅꯊꯧ ꯇꯧꯗꯧꯁꯣ ꯄꯤꯔꯣ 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 ꯑꯁ ꯑꯩꯈꯣꯏ ꯇꯥꯆꯧꯁꯤꯃꯕ ꯌꯥꯔꯦꯅꯦ ꯌꯥꯔꯦꯅꯦ ꯆꯪꯉꯣ ꯆꯪꯉꯣ ꯏꯇꯩꯃ ꯀꯩ ꯏꯟꯖꯥꯡ ꯊꯣꯡꯗꯣꯏꯅꯣ ꯑꯗꯨ ꯏꯇꯩꯃ ꯀꯩꯅꯣꯝ ꯍꯥꯏꯕꯤꯌꯨꯔꯣ ꯑꯩꯉꯣꯟꯗ ꯑꯃꯨꯛ ꯑꯣꯟꯖꯜꯂꯛꯑꯕꯣꯅ ꯑꯁ ꯑꯗꯨꯒꯤ ꯋꯥ ꯅꯠꯇꯦ ꯏꯇꯩꯃ ꯏꯁ ꯑꯗꯨ ꯅꯠꯇ꯭ꯔꯗꯤ ꯀꯩ ꯑꯩꯈꯣꯏ ꯇꯥꯆꯧꯁꯦ ꯃꯣꯔꯦ ꯆꯠꯂꯦ ꯍꯥꯏꯗꯥꯏꯅꯦ ꯏꯁ ꯀꯌꯥꯗ ꯈꯪꯉꯤꯅꯣ ꯌꯦꯡꯉꯨꯅꯦ ꯍꯣ ꯂꯝꯕꯤꯗ ꯒꯥꯔꯤ ꯌꯥꯗꯗꯅ ꯍꯜꯂꯛꯑꯕ ꯑꯗꯨ ꯏꯇꯩꯃ ꯑꯩꯈꯣꯏ ꯇꯥꯆꯧꯁꯦ ꯃꯣꯏ ꯑꯣꯐꯤꯁꯀꯤ ꯁ꯭ꯇꯥꯐ ꯑꯃꯒ ꯀꯩꯅꯣ ꯌꯥꯝ ꯍꯩꯅꯩ ꯍꯥꯏꯕꯅꯤ ꯀꯩꯅꯣ ꯃꯥ ꯍꯧꯁꯤꯃ ꯃꯇꯩ ꯃꯁꯤꯗ ꯑꯩ ꯆꯪ ꯏꯇꯩꯃ ꯑꯩ ꯈꯪꯗꯦ ꯃꯁꯤ ꯉꯥꯛꯁꯤ ꯌꯦꯡꯉꯨꯅꯦ ꯃꯇꯩꯃ ꯅꯪ ꯆꯥꯛꯇꯣ ꯂꯣꯏꯁꯟꯕꯤꯔꯨꯔꯣ ꯑꯉꯥꯡꯗꯨ ꯊꯦꯡꯈꯤꯅꯤ ꯑꯩꯁꯨ ꯊꯕꯛ ꯆꯠꯇꯣꯏꯅꯤꯀꯣ ꯍꯣꯏ ꯂꯣꯏꯁꯜꯂꯛꯑꯒꯦ ꯃꯣꯏ ꯇꯥꯃꯣꯁꯨ ꯏꯔꯨꯖ ꯃꯥꯏꯊꯕꯤꯔꯨꯔꯣ ꯑꯣꯐꯤꯁꯇ ꯏꯁꯇꯥꯐ ꯅꯨꯄꯤꯗꯨꯅ ꯉꯥꯏ ꯂꯩꯔꯝꯃꯅꯤꯕ ꯃꯁꯤ ꯇꯧꯏꯁꯦ ꯌꯦꯡꯉꯨꯅꯦ ꯑꯄꯪꯕ ꯉꯥꯡꯗꯨꯅ ꯍꯥꯏꯔꯝꯃꯒ ꯅꯪꯅ ꯊꯥꯖꯩꯗꯨ ꯀꯩꯒꯤꯅꯣꯃꯤ ꯆꯂꯣ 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 ꯂꯣꯏꯁꯜꯂꯨꯔꯣ ꯆꯂꯣ ꯆꯥꯛ ꯏꯁꯤꯡꯗꯣ ꯇꯥꯃꯣꯆꯧ 이때모 야 매칭 거 있고 이해 nganba hojiki matam sidi ngoksina ba yadeko ichegi manglandi nang khaktani iche kainam tai gena kaino tabak chalina na iche na thana chapado ai nungai teba aduna hayengedi college bada thilamage halakpada slow bala ki kucha is adugi oira yani iche dum chachagida
ꯅꯪꯒꯤ ꯊꯕꯛꯇꯅꯦ ꯑꯃꯨꯛ ꯌꯦꯠꯅꯕꯅꯦ ꯅꯪ ꯀꯣꯂꯦꯖ ꯆꯠꯇꯣꯏ ꯅꯠꯇ꯭ꯔꯣ ꯆꯠꯇꯣꯏꯅꯤ ꯏꯆꯦ ꯁꯦ ꯆꯥꯔꯁꯤ ꯁꯦ ꯈꯨꯖꯥꯝꯗꯣ ꯄꯤꯔꯣ ꯏꯆꯦ ꯉꯥꯟꯕ ꯅꯪ ꯂꯥꯏꯕꯛꯁꯤꯗꯤ ꯀꯃꯥꯏ ꯁꯣꯏꯕ ꯆꯤꯌꯥ ꯉꯔꯥꯡ ꯃꯥꯂꯦꯝ ꯒꯥꯔꯤ ꯇꯨꯁꯜꯂꯨꯕꯩꯅꯤ ꯍꯥ ꯒꯥꯔꯤ ꯇꯨꯁꯜꯂꯨꯕꯅꯦꯕ ꯀꯩ ꯁꯣꯛꯀꯦ ꯌꯦꯡꯒꯦꯁꯦ ꯀꯩ ꯁꯣꯛꯀꯦ ꯌꯦꯡꯒꯦꯁꯦ ꯀꯩ ꯁꯣꯛꯀꯦ ꯁ꯭ꯋꯥꯏꯗꯗꯤ ꯀꯩ ꯁꯣꯛꯇꯦ ꯍꯥꯏꯕ ꯏꯆꯦ ꯀꯩꯁꯨ ꯇꯧꯗꯦ ꯊꯦꯡꯉꯅꯤꯗꯤ ꯍꯥꯏꯔꯒ ꯆꯥꯛ ꯆꯥꯊꯣꯛꯁꯤ ꯏꯆꯦ ꯑꯩ ꯂꯣꯏꯁꯤꯜꯂꯨꯒꯤ ꯀꯣꯂꯦꯖ ꯆꯠꯄ ꯊꯦꯡꯉꯅꯦꯕ ꯏꯆꯦ ꯑꯩ ꯆꯠꯂꯦꯀꯣ ꯏꯆꯦ ꯃꯁꯤ ꯑꯉꯥꯡꯁꯤꯗꯤꯕ ꯉꯥꯟꯕ ꯑꯝꯇ ꯉꯥꯏꯈꯣꯕ ꯂꯛꯀꯤꯌꯥ ꯂꯛꯀꯤꯌꯥ ꯅꯪꯗꯤ ꯅꯍꯥꯟꯒꯩ ꯀꯣꯂꯦꯖꯀ ꯂꯥꯛꯇ꯭ꯔꯗꯤ ꯀꯩꯗꯧꯔꯦ ꯑꯩꯗꯤ ꯕꯥꯇꯣꯟꯒ ꯇꯧꯔꯛꯇ꯭ꯔꯦ ꯈꯜꯂꯨꯔꯝꯅꯤꯅꯦ ꯀꯩꯒꯤ ꯕꯥꯇꯣꯟꯅꯣ ꯍꯥꯏꯁꯤꯕꯣ ꯑꯣ ꯁꯣꯔꯥꯠꯀꯤꯅꯤꯗꯅ 이씨 노이지주 봐 잣잣 ꯉꯥꯡꯉꯤꯌꯦ ꯑꯗꯣ ꯉꯥꯟꯕ ꯅꯣꯏꯗꯤ ꯉꯍꯥꯟꯒꯩ ꯀꯣꯂꯦꯖ ꯀꯥꯕꯅꯤꯅ ꯅꯣꯠꯀꯗꯣ ꯂꯩꯔꯗꯤ ꯑꯩ ꯈꯤꯇ ꯁꯤꯟꯖꯒꯦꯕ ꯁꯤꯜꯂꯣ ꯑꯗꯣ ꯅꯪ ꯀ꯭ꯂꯥꯁ ꯌꯥꯎꯗꯣꯏ ꯅꯠꯇ꯭ꯔꯣ ꯍꯣꯏ ꯑꯗꯨꯗꯤ ꯃꯤ ꯑꯃꯇ ꯎꯅꯧꯁꯤ ꯂꯥꯛꯑꯣ ꯍꯣꯏ ꯌꯥꯏꯌꯦ ꯉꯁꯤꯗꯤ ꯌꯦꯡꯅꯤꯡꯗꯕ ꯄꯥꯔꯇꯤ ꯂꯥꯛꯇꯕꯁꯦ ꯋꯥꯈꯜ ꯈꯔ ꯏꯪꯗ꯭ꯔꯣ ꯑꯩꯗꯤꯅꯦ ꯃꯣꯏ ꯂꯥꯛꯀꯅꯤ ꯈꯟꯕꯗꯅꯦ ꯀꯣꯂꯦꯖꯀꯁꯦ ꯂꯥꯛꯅꯤꯡꯗ꯭ꯔꯕꯅꯦ ꯃꯣꯏꯅ ꯉꯥꯡ ꯇꯧꯔꯤꯗꯣ ꯌꯦꯡꯉꯨꯅꯦ ꯑꯩꯈꯣꯏꯅ ꯇꯨꯃꯤꯟ ꯂꯩꯁꯟꯕꯤꯕꯩ ꯃꯣꯏ ꯐꯕꯅꯤ ꯅꯠꯇ꯭ꯔꯗꯤ ꯋꯥ ꯌꯧꯔꯗꯕꯅꯤ ꯑꯗꯣ ꯉꯥꯟꯕꯁꯨ ꯂꯥꯛꯇ꯭ꯔꯖꯥꯠꯂꯣ ꯀꯩ ꯋꯥꯔꯤꯅꯣ ꯇꯨꯃꯤꯟꯅ ꯁꯥꯟꯅꯔꯝꯃꯤꯁꯤꯕꯣ ꯑꯣ ꯊꯣꯏꯅ ꯅꯪ ꯂꯥꯛꯇꯦꯔ ꯀꯟꯅ ꯁꯣꯜꯂꯝꯃꯤꯕ ꯑꯁ ꯑꯆꯪꯕ ꯃꯤꯒꯤ ꯋꯥꯔꯤ ꯁꯥꯟꯅ ꯌꯥꯗꯦ ꯑꯗꯨꯅꯤ ꯍꯦꯛꯇ ꯐꯥꯎꯖꯜꯂꯛꯑꯦ ꯉꯥꯟꯕ ꯅꯣꯏ ꯀ꯭ꯂꯥꯁ ꯌꯥꯎꯒꯗꯣꯏꯔꯣ ꯉꯁꯤꯗꯤ ꯌꯥꯎꯗ꯭ꯔꯁꯨ ꯌꯥꯔꯦꯗ ꯂꯛꯀꯤꯁꯨ ꯑꯍꯥꯟꯕ ꯂꯥꯛꯄꯅꯤꯅ ꯀ꯭ꯂꯥꯁꯀꯤ ꯌꯥꯎꯗꯕꯤ ꯑꯗꯨꯝ ꯍꯜꯂꯒꯦ ꯇꯧꯅꯤ ꯑꯗꯣ ꯉꯥꯟꯕ ꯅꯪ ꯊꯣꯏꯖꯝꯗ ꯊꯤꯟꯕꯤꯔꯝꯃꯨꯗꯅ ꯏꯕꯥꯅꯤ ꯀ꯭ꯂꯥꯁ ꯑꯃ ꯋꯥꯠꯂꯤꯕ ꯑꯁ ꯀꯩꯅꯣꯍꯦ ꯃꯣꯏ ꯑꯍꯨꯝꯁꯤꯗꯤ ꯑꯩꯈꯣꯏꯗꯤ ꯀꯩꯝ ꯈꯟꯕꯤꯔꯨꯅꯨ ꯉꯁꯤꯗꯤ ꯃꯤ ꯍꯦꯟꯒꯠꯂꯦ ꯑꯩꯈꯣꯏ ꯃꯤ 4 ꯁꯨꯔꯦꯕ ꯊꯤꯜꯂꯝꯃꯒꯦ ꯌꯥꯏꯌꯦ ꯍꯥꯏꯔꯛꯇꯦ ꯍꯥꯏꯅꯤꯅꯦ ꯑꯗꯨꯅꯤ ꯊꯤꯜꯂꯒꯦꯗ ꯂꯩꯔꯕ ꯑꯗꯣ ꯉꯥꯟꯕ ꯑꯩ ꯅꯪꯉꯣꯟꯗꯩ ꯃꯇꯦꯡ ꯑꯝꯇ ꯅꯤꯖꯒꯦꯗꯅ ꯀꯩ ꯃꯇꯦꯡꯅꯣ ꯍꯥꯏꯁꯦ ꯑꯩꯅ ꯉꯝꯕ ꯑꯣꯏꯔꯗꯤ ꯄꯥꯡꯊꯣꯛꯂꯣꯏꯔꯦ ꯀꯩꯅꯣ ꯄꯥꯡꯂꯨꯔꯦ ꯀꯩꯅꯣ ꯉꯥꯟꯕ ꯑꯩꯁꯨ ꯅꯣꯏ ꯊꯣꯏꯗꯒꯤ ꯃꯇꯦꯡ ꯑꯝꯇ ꯅꯤꯗ ꯌꯥꯗ꯭ꯔꯦ ꯅꯣꯏ ꯑꯦꯛꯖꯥꯝ ꯆꯥꯅꯩꯗ ꯑꯗꯣ ꯉꯥꯟꯕ ꯑꯩꯈꯣꯏꯁꯨ ꯀ꯭ꯂꯥꯁ ꯆꯪꯉꯒꯦ ꯊꯦꯡꯉꯦ ꯑꯩꯈꯣꯏ ꯊꯣꯏꯁꯦ ꯅꯪ ꯑꯗꯨꯝ ꯄꯨꯖꯈ꯭ꯔꯣ ꯑꯁ ꯅꯣꯏꯁꯤꯗꯤ ꯊꯣꯏ ꯆꯠꯁꯤ ꯂꯥꯛꯑꯣ ꯂꯥꯛꯑꯣ ꯀꯩꯗꯧꯔꯤ ꯌꯦꯡ ꯂꯩꯗꯦ ꯀꯥꯈꯠꯂꯣꯗꯅ
ꯃꯤꯒꯤꯗꯤ ꯃꯅꯤꯡꯗ ꯍꯥꯞꯄ ꯄꯨꯈ꯭ꯔꯦ ꯑꯩꯈꯣꯏꯒꯤꯗꯤ ꯀꯃꯥꯏꯅ ꯇꯧꯁꯦꯕ ꯍꯣ ꯑꯩꯈꯣꯏꯒꯤꯗꯤꯅꯦ ꯂꯥꯏꯅ ꯁꯦꯝꯕꯗꯅꯦ ꯁꯔꯨꯛ ꯊꯨꯡꯍꯧꯗ꯭ꯔꯦ ꯃꯥꯂꯦꯝ ꯉꯥꯟꯕꯒ ꯊꯣꯏꯒꯁꯤꯕꯨ ꯀꯌꯥꯝ ꯀꯨꯏꯔꯒꯦ ꯈꯪꯅꯕ ꯑꯣ ꯄꯣꯂꯛꯄꯗꯅꯦ ꯍꯣꯁꯄꯤꯇꯥꯜꯗ ꯕꯦꯠ ꯊꯪꯅꯩꯌꯦ ꯑꯗꯩꯗꯤ ꯑꯗꯨꯝ ꯅꯨꯡꯁꯤꯅꯔꯦꯌꯦ ꯅꯠꯇ꯭ꯔꯥ ꯍꯟꯗꯛꯀꯤ ꯄ꯭ꯂꯥꯟꯁꯤꯃꯗꯤ ꯁꯣꯏꯕ ꯌꯥꯔꯣꯏ ꯑꯗꯨꯕꯨ ꯁꯣꯏꯍꯜꯂꯣꯏꯅꯦ ꯁꯣꯏꯍꯜꯂꯣꯏꯅꯦ ꯀꯩꯅꯣ ꯇꯧꯔꯤꯁꯤꯅ ꯆꯥꯅ ꯍꯦꯛꯇ ꯄꯨꯔꯤꯅꯦ ꯀꯩꯅꯣ ꯁꯤꯕꯣ ꯂꯛꯀꯤꯅ ꯀꯩꯝ ꯍꯥꯏꯗꯕ ꯖꯥꯠꯂꯣ ꯂꯛꯀꯤꯗꯣ ꯂꯥꯛꯈꯤꯁꯅꯨ ꯈꯪꯅꯤꯕ ꯃꯥꯁꯨ ꯃꯣꯏꯒ ꯆꯥꯟꯅꯅ ꯄꯨꯟꯈ꯭ꯔꯖꯥꯠꯂꯥ ꯑꯗꯨꯗꯣ ꯑꯁꯤꯕꯨ ꯂꯛꯀꯤ ꯅꯠꯇ꯭ꯔꯣ ꯃꯤꯁꯇ ꯇꯧꯁꯤꯟꯕꯅꯦ ꯃꯥꯅꯤꯅꯦ ꯑꯅꯤꯁꯤꯒ ꯅꯣꯛ ꯅꯣꯛꯇꯅꯒ ꯊꯧꯏꯅꯦ ꯃꯁꯦ ꯊꯣꯏ ꯑꯩ ꯀꯩꯅꯣꯝꯇ ꯍꯥꯏꯒꯦꯅ ꯍꯥꯏꯌꯣ ꯂꯥꯡꯂꯦꯟꯗꯣ ꯑꯩꯈꯣꯏ ꯇꯧ ꯂꯉꯥꯟꯕꯅ ꯌꯥꯝ ꯅꯨꯡꯁꯤꯖꯕꯅꯦ ꯅꯪ ꯑꯝꯇ ꯍꯥꯏꯕꯤꯒꯦꯔꯣ ꯑꯗꯨꯗꯤ ꯌꯥꯝ ꯆꯥꯟꯅꯅꯤꯅ ꯀꯩꯕꯨꯅꯣ ꯍꯥꯏꯁꯦ ꯀꯩ ꯆꯥꯅꯩꯅꯣꯕ ꯍꯣ ꯑꯗꯨꯕꯨꯔꯣ ꯂꯥꯡꯂꯦꯟꯅꯁꯨꯅꯦ ꯌꯥꯝ ꯉꯥꯎꯖꯕꯅꯤ ꯃꯥꯅꯅꯦ ꯃꯥꯏ ꯋꯥꯔꯤ ꯉꯥꯛꯇꯅꯤ ꯁꯥꯔꯤꯁꯦ ꯐꯔꯦꯅꯦ ꯑꯗꯨꯗꯤ ꯅꯪ ꯑꯝꯇ ꯌꯥꯅꯕ ꯁꯤꯜꯂꯨꯀꯣ ꯁꯤꯜꯂꯒꯦ ꯁꯣꯏꯕ ꯌꯥꯗꯕꯅꯤꯀꯣ ꯀꯗꯣꯝꯗ ꯊꯧꯈꯤꯕꯅꯣ ꯈꯪꯍꯧꯗꯦꯅꯦ ꯂꯤꯠꯇꯅ ꯍꯦꯛ ꯊꯧꯈꯤꯕ ꯑꯗꯨꯒꯗꯤ ꯁꯣꯝꯗ ꯋꯥꯔꯤ ꯆꯤꯊꯅ ꯂꯩꯔꯝꯕ ꯋꯥꯟꯗ ꯐꯔꯦ ꯅꯣꯡ ꯐꯥꯗꯣꯛ ꯎꯅꯕꯅꯤꯅꯅꯦ ꯐꯖꯅ ꯆꯤꯛꯊꯅꯍꯧꯔꯁꯅꯨ ꯑꯩꯈꯣꯏ ꯁꯥꯏꯗ ꯐꯣꯇꯣ ꯀꯥꯞꯄꯨꯁꯦꯕ ꯑꯗꯣ ꯉꯥꯟꯕ ꯑꯩꯅ ꯍꯥꯏꯕꯗꯣ ꯀꯥꯎꯅꯤꯀꯣ ꯀꯥꯎꯗꯦ ꯌꯥꯔꯅꯤ ꯋꯥꯔꯨꯅꯨ ꯉꯥꯟꯕ ꯑꯩꯈꯣꯏ ꯁꯥꯏ ꯂꯩꯔꯨꯒꯦ ꯀꯩꯅꯣ ꯅꯣꯏ ꯅꯃꯥꯟꯅꯕ ꯑꯃꯅ ꯌꯦꯡꯉꯝꯃꯤ ꯃꯤꯠꯌꯦꯡꯁꯦ ꯑꯩ ꯌꯥꯝ ꯍꯩꯅꯗꯦꯀꯣ ꯑꯁ ꯅꯪꯒꯤ ꯋꯥꯈꯜꯅ ꯑꯣꯏꯔꯝꯒꯅꯤꯍꯦ ꯅꯍꯥꯟꯒꯩ ꯄꯨꯟꯗꯕꯗꯨꯗ ꯑꯗꯣ ꯂꯩꯔꯥꯡꯈꯣꯏꯕꯨ ꯑꯅꯤꯁꯤꯕꯨ ꯀꯔꯤ ꯆꯤꯔꯣꯟ ꯇꯧꯔꯝꯃꯤꯅꯣ ꯌꯥꯝ ꯔꯣꯃꯥꯟꯇꯤꯛ ꯑꯣꯏꯀꯣ ꯇꯧꯕꯤꯌꯨ ꯃꯈꯥ ꯆꯠꯊꯕꯤꯌꯨ ꯑꯩꯈꯣꯏ ꯌꯦꯡꯖꯔꯤꯌꯦ ꯀꯥꯎꯈ꯭ꯔꯦ ꯉꯥꯏꯉꯦ ꯉꯥꯏꯈꯣꯀꯣ ꯄꯣꯁ ꯇꯧꯈꯣꯀꯣ ꯈꯔ ꯂꯨꯊꯣꯛꯅꯦ ꯅꯣꯟꯗꯧꯅꯦꯍꯦ ꯁꯤꯌꯥꯕ ꯆꯞ ꯆꯥꯔꯦ ꯃꯑꯣꯡ ꯇꯥꯔꯦ ꯉꯁꯤꯗꯤ ꯈꯣꯏꯃꯨ ꯃꯁꯥꯁꯦ ꯊꯨꯔꯦꯛꯄ ꯇꯥꯔꯦꯗꯅ ꯑꯩ ꯃꯊꯪ ꯀꯥꯞꯇꯣꯏꯅꯤꯀꯣ ꯐꯖꯔꯦ ꯑꯝꯇꯒ ꯂꯉꯟꯕ ꯅꯪ ꯃꯈꯣꯜ ꯑꯃ ꯇꯥꯕ꯭ꯔꯥ ꯀꯩ ꯃꯈꯣꯟꯅꯣ ꯍꯥꯏꯁꯦ ꯃꯤ ꯂꯥꯎꯕꯩ ꯃꯈꯣꯟꯅꯤ ꯑꯩ ꯃꯊꯪ ꯀꯥꯞꯀꯦ ꯑꯩ ꯀꯥꯞꯅꯤꯡ ꯂꯩꯔꯝꯃꯤꯅꯦ ꯑꯩ ꯐꯣꯇꯣ ꯑꯝꯇ ꯀꯥꯞꯈꯤꯅꯤ ꯆꯠꯁꯤꯔꯣ ꯆꯦꯟꯒꯅꯤꯀꯣ ꯅꯪ ꯌꯥꯎꯅꯕꯤ ꯇꯧꯔꯛꯀꯅꯨ ꯁꯦ ꯀꯥꯞꯄꯣꯁꯦ ꯂꯥꯛꯑꯣꯗꯤ ꯑꯝꯇ ꯀꯥꯞꯄꯣꯃꯤ
ꯉꯥꯟꯕ ꯉꯁꯤꯗꯤ ꯀꯅꯥꯅ ꯀꯔꯤꯅꯣ ꯍꯥꯏꯕꯗꯣ ꯈꯪꯉꯕ ꯅꯠꯇ꯭ꯔꯣ? 어이! 어이! 이거 어이! 너 어이! 째로! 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 널 잡고 생원을 부르모 또 있다 또 있다 여기 다도 또 짱구로 그대로 겠고 ꯉꯥꯟꯕ 이마 라운에 난 이따 가버기 오더니네 ꯉꯥꯟꯕ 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 ꯅꯪ ꯊꯣꯏ ꯄꯨꯔ ꯆꯠꯂꯝꯃꯣ ꯍꯣꯏꯗ ꯆꯠꯂꯣ ꯉꯥꯟꯕ ꯍꯣꯏ ꯂꯥꯛꯑꯣ 이번에 야, 내 나와. 싫어. 더 밖에 공부 걱정해. 쩌라. 이씨. 야. 말이야 가보이 저크리스 말래 아고 있잖아 혹시 온톡번니다. 하이, ngaiko네. Muibu kamai toro sanone. Lamgan ba? Nang kolam tatak saludana. Hoita jo. ꯉꯥꯟꯕ Nganba. Aishu lamgan baga thoigana tambadagi tare. Nayambagi wadine mina laksaba yaroi. Nakhugi damuktane nayamba leiri. Kaino angangsingda haidubo yade ngausanaba yadeko ꯑꯩꯈꯣꯏꯒꯤ ꯃꯤꯇꯗꯤꯅꯦ ꯅꯣꯏꯁꯦ ꯑꯉꯥꯡ ꯌꯥꯝ ꯑꯣꯏꯅ ꯎꯔꯤ ꯍꯣꯏ ꯕꯤꯔꯣ ꯅꯪꯅ ꯑꯩꯒꯤ ꯅꯨꯡꯁꯤ ꯗꯣꯛꯇꯔ ꯑꯣꯏꯖꯒꯦ ꯑꯩꯁꯨ ꯅꯪꯒꯤ ꯅꯨꯡꯁꯤ ꯄꯦꯁꯦꯟ ꯂꯥꯌꯦꯡꯕꯤꯔꯣ ꯑꯩꯕꯨ ꯂꯥꯌꯦꯡꯕꯤꯔꯣ ꯉꯥꯟꯕ ꯀꯩꯅꯣ ꯅꯣꯏ ꯈꯟꯅꯔꯝꯃꯤꯁꯤꯅ ꯃꯥꯂꯦꯝ ꯀꯩꯅꯣ ꯅꯪꯗꯤ ꯅꯃꯥꯏꯒꯗꯣ 이khang ꯈꯥꯝꯃꯤꯗꯨꯅ ꯃꯁꯤꯗꯤ Tayare lapiri. ꯑꯥꯎ Mataima fidamda puthoro. ꯌꯥꯔꯦ ꯁꯤꯗ ꯍꯦꯛꯇ ꯐꯝꯃꯒꯦ ꯑꯦꯔꯥ ꯑꯩꯉꯣꯟꯗꯕꯨ
ꯇꯥꯃꯣꯆꯧ ꯊꯦꯡꯖꯤꯜꯂꯛꯑꯅꯤ ꯑꯩ ꯊꯣꯏꯖꯤꯡꯕꯣꯛꯇ ꯊꯤꯜꯂꯨꯈꯤꯒꯦ ꯍꯩ ꯅꯊꯟꯗ ꯆꯠꯄ ꯌꯥꯔꯣꯏꯅꯦ ꯐꯠꯇꯕ ꯃꯤ ꯍꯥꯏꯕꯁꯤꯗꯤ ꯃꯆꯤ ꯃꯔꯨꯝꯗ ꯇꯥꯟꯖꯕ ꯉꯥꯏ ꯂꯩꯔꯝꯗꯣꯏꯅꯦ ꯍꯦ ꯑꯗꯨꯗꯤ ꯅꯌꯥꯝꯕꯅ ꯊꯤꯜꯂꯁꯨ ꯌꯥꯏꯅꯦ ꯅꯌꯥꯝꯕ ꯑꯣꯏꯗꯤ ꯊꯤꯜꯂꯒꯦꯗ ꯂꯩꯔꯝꯅꯤꯅꯦ ꯂꯥꯛꯑꯣ ꯂꯥꯛꯑꯣ ꯊꯤꯜꯂꯒꯦ ꯂꯥꯛꯑꯣ ꯐꯔꯦ ꯇꯥꯌꯥꯔꯟꯒꯅꯦ ꯅꯈꯣꯏꯕꯥꯅꯤ ꯇꯧꯔꯒꯅꯦ ꯊꯤꯟꯕꯤꯔꯨꯔꯣ ꯃꯥꯂꯦꯝꯗꯤ ꯄꯣꯊꯥꯖꯔꯁꯅꯨ ꯃꯥꯂꯦꯝ ꯅꯇꯥꯎ ꯀꯥꯗ ꯆꯪꯉ ꯄꯣꯊꯥꯔꯨꯔꯣ ꯆꯣ ꯅꯪ ꯄꯣꯊꯥꯔꯨꯔꯣ ꯂꯥꯛꯑꯣ ꯊꯣꯏ 야디니 나야마제 바래디 룸마자니 따야라나 떡토록바 마바 헤이 nganba nangdi nupi masak phajaba amga koi leramene ha nayam ba yom ta khaira uduna wathingana ko tayaran kai no haji ado tayara hujupau nupi thiri ke gino ba 어두네 줌이네 어두니 오 아이가 루홍하다 누피도 아도 기다려봐 라인에 사바 로이드리 아두기네 나이리베 adudi yar he adu tayaran mamang likai gi ta sa wi masan nupi do adu doi lorodana nupi thidena le dusaro aduna phatra 줌이네 럭버리 mga 수피가니 하이버니 아두수 보너스 포인트 아스 달리 해 아두 어글 말해 그거니 신비유 아스 tummin leja ba ingo dong tara ba ado tayara film festival lai yingusidana 서세 하이로 저시게 도르게 누가니 자민옥 세바 아두 누가로이다 너이자 통 라 자민옥 슬로바 라시 아스 라라 달리 해 너이지디 로바 tayara tayara 저실로 똥오 아스 아왕 몽 비설레네 타우보다나 니미바 똥보다나 왕이바 tayara na sai gari bu kakalose 아스 오이래 헤 예, 그래도 시디 싱내기 막 하는 형 대보고 쌈만하리네. 따야는 집어봐. 매망 타러. 아시디 응한 보이 말이 왜 랑한 보이니 만이다 아이 가봐 뭐야 그래 또 말렘 마시디네 따야는 누피 마 축축시 되는 시에마 동니까 시에마 동네 나트라는 간바 가보이네 또 마닝들 라이샤 그리야 많이 오이 말레 지금 하나 굽지 세세 탑시러 자실러 따이라 자로 에이 나오자 시동원이 삼선 그러세 더 예 허우리니 뭐지 नमी तू उधरो सीरे गहरो नोई दी गाड़ी सोबनी अकोई दी गाड़ी मसाने अकोई सोबदी अराबनी ने नोई गाड़ी दो सोदी नमार पाद सेन पियो हानी ने मसे
ꯑꯉꯥꯡꯒꯤ ꯊꯧꯔꯝꯗ ꯑꯍꯟ ꯌꯥꯎꯔꯛꯀꯅꯣ ꯅꯠꯇ꯭ꯔꯕꯗꯤ ꯄꯨꯝꯅꯃꯛ ꯊꯨꯞꯆꯟꯒꯅꯤ ꯂꯥ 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 ꯌꯦꯡ ꯇꯥꯔꯦꯗꯅ ꯃꯁꯤꯒꯤ ꯍꯟꯅꯨꯕꯁꯤ ꯌꯥꯝ ꯀꯜꯂ ꯃꯥꯜꯂꯦꯗ ꯌꯦꯡꯅ ꯇꯥꯔꯦꯗꯅ ꯁꯤ ꯑꯣꯏꯔꯗꯤ ꯅꯣꯏ ꯍꯣꯠꯅꯔꯣꯍꯦ ꯑꯣꯏ ꯑꯝꯇ ꯂꯦꯝꯊꯥꯅꯣ ꯂꯣꯏ ꯅꯩꯈꯥꯏꯌꯣ ꯅꯣꯏꯒꯤꯗꯃꯛꯇ ꯑꯩ ꯂꯩꯔꯤ ꯅꯌꯥꯝꯕ ꯑꯩ ꯂꯩꯔꯤꯅꯦ ꯑꯦ ꯆꯪꯉꯛꯀꯅꯨ ꯍꯥꯏ ꯃꯁꯤ ꯍꯤꯡꯉꯤꯅꯦ ꯐꯨꯒꯠꯂꯛꯏꯅꯦ ꯃꯁꯦ ꯆꯪꯖꯅꯨꯅꯦ ꯑꯗꯨꯅꯤꯗꯅ ꯁꯤ ꯑꯦ ꯊꯤꯟꯒꯤꯅꯦ ꯑꯦ ꯃꯁꯦ ꯃꯥꯂꯦꯝ ꯊꯤꯟꯖꯜꯂꯨꯅꯦ ꯊꯤꯟꯖꯜꯂꯨꯅꯦ ꯑꯗꯨꯅꯤꯗꯅ 영원봐 영원봐 헤이 영원봐 쇼프라 영원봐 ꯅꯪ ꯃꯨꯟꯅ ꯈꯜꯂꯨ ꯅꯪ ꯍꯧꯖꯤꯛ ꯄꯤꯛꯂꯤꯕ ꯑꯉꯥꯡꯁꯨ ꯅꯠꯇꯦ ꯅꯁꯥꯅ ꯅꯁꯥꯒꯤ ꯋꯥꯈꯜ ꯈꯟꯖꯔꯕ ꯉꯝꯂꯕ ꯃꯇꯝꯅꯤ ꯅꯇꯩꯃꯒ ꯑꯩꯒꯤ ꯃꯪꯂꯥꯟꯗꯤ ꯅꯪꯅ ꯃꯇꯤꯛ ꯆꯥꯕ ꯃꯤ ꯑꯃ ꯑꯣꯏꯍꯧꯕꯁꯤꯅꯤ ꯑꯁ ꯃꯣꯏꯇꯥꯆꯧ ꯑꯉꯥꯡꯁꯦ ꯃꯁꯥꯁꯨ ꯉꯝꯗꯕꯁꯤꯗ ꯀꯣꯟꯅ ꯍꯥꯏꯔꯣꯕ ꯏꯌꯥꯝꯕꯒꯤ ꯂꯪꯃꯥꯟꯕ ꯏꯃꯥꯒ ꯕꯕꯥꯒꯅ ꯅꯪꯁꯦ ꯅꯌꯥꯝꯕꯒꯤ ꯃꯐꯝꯗ ꯄꯥꯟꯗꯝ ꯑꯃꯒ ꯂꯣꯏꯅꯅ ꯅꯨꯡꯁꯤꯅ ꯁꯤꯟꯅꯔꯝꯕꯅꯤ ꯅꯪꯒꯤ ꯄꯨꯟꯁꯤꯗꯣ ꯑꯔꯦꯝꯕꯗ ꯅꯌꯥꯝꯕꯅ ꯃꯥꯡꯍꯟꯅꯤꯡꯗꯦ ꯃꯈꯣꯏꯒ ꯄꯨꯜꯂ ꯇꯥꯆꯧ ꯑꯩꯕꯨ ꯀꯩꯗꯧꯔꯒꯦ ꯅꯈꯣꯏ ꯄꯨꯟꯒꯅꯨ ꯍꯥꯏꯕ ꯅꯠꯇꯦ ꯄꯨꯜꯂꯨ ꯑꯗꯨꯕꯨ ꯅꯈꯣꯏ ꯃꯇꯝ ꯈꯔꯗꯤ ꯂꯥꯞꯅꯈꯣ ꯑꯩꯈꯣꯏ ꯃꯥꯂꯦꯝꯒ ꯉꯥꯟꯕꯗꯒꯁꯨ ꯑꯩꯅ ꯍꯥꯏꯈ꯭ꯔꯕꯅꯤ ꯃꯁꯤꯗꯅꯦ ꯋꯥ ꯃꯈꯥ ꯇꯥꯅꯒꯨꯝꯁꯤ ꯏꯌꯥꯝꯕꯒꯤ ꯊꯥꯖꯕ ꯅꯪꯅ ꯃꯥꯡꯍꯟꯒꯅꯨ ꯐꯔꯦ ꯄꯣꯊꯥꯔꯣ ꯃꯇꯩꯃ ꯑꯩ ꯃꯃꯥ ꯂꯩꯀꯥꯏꯕꯨꯛꯇ ꯆꯠꯂꯨꯈꯤꯒꯦ ꯅꯪꯅꯦ ꯊꯕꯛꯇꯣ ꯐꯖꯅ ꯂꯣꯏꯁꯤꯜꯂꯝꯃꯣꯀꯣ ꯑꯩ ꯆꯠꯂꯨꯈꯤꯒꯦ 이봉아 ꯌꯥꯝ ꯍꯦꯟꯖꯟꯅꯁꯨ ꯈꯜꯂꯨꯔꯅꯨ 이태이마 ꯂꯩꯁꯤꯗꯤ ꯅꯣꯏ ꯇꯥꯆꯧꯅ ꯍꯥꯏꯔꯝꯃꯤꯗꯣ ꯅꯪꯕꯨ ꯐꯍꯟꯅꯤꯡꯕꯩꯅꯦ ꯐꯔꯦꯅꯦ ꯅꯪ ꯐꯖꯅ ꯂꯩꯔꯝꯃꯣꯀꯣ 이태이마 ꯊꯕꯛ ꯂꯣꯏꯁꯤꯜꯂꯨꯈꯤꯒꯦꯀꯣ ꯍꯣꯏ ꯏꯇꯩꯃ ꯅꯈꯣꯏ ꯄꯨꯟꯒꯅꯨ ꯍꯥꯏꯕ ꯅꯠꯇꯦ ꯄꯨꯜꯂꯨ ꯑꯗꯨꯕꯨ ꯅꯈꯣꯏ ꯃꯇꯝ ꯈꯔꯗꯤ ꯂꯥꯞꯅꯈꯣ ꯑꯩꯈꯣꯏ ꯃꯥꯂꯦꯝꯒ ꯉꯥꯟꯕꯗꯒꯁꯨ ꯑꯩꯅ ꯍꯥꯏꯈ꯭ꯔꯕꯅꯤ ꯉꯥꯟꯕ ꯅꯣꯏ ꯂꯥꯛꯏꯔꯥ ꯍꯣꯏ ꯇꯥꯆꯧ ꯇꯥꯌꯥꯟꯁꯨ ꯌꯥꯎꯕꯤꯔꯛꯏ ꯍꯣꯏ ꯍꯣꯏ ꯇꯥꯆꯧ ꯂꯧꯉꯥꯟꯕꯕꯨ ꯂꯩꯍꯧꯕ꯭ꯔꯣ ꯂꯩꯍꯧꯕꯅꯦ ꯑꯝ ꯆꯪꯉꯨꯒꯦ ꯇꯥꯆꯧ ꯆꯪꯉꯨꯔꯣ ꯑꯝꯇ ꯉꯥꯏꯈꯣ ꯉꯥꯟꯕ ꯃꯥꯂꯦꯝ ꯇꯥꯌꯥꯟꯁꯨ ꯌꯥꯎꯔꯤ ꯉꯁꯤꯗꯤ ꯅꯌꯥꯝꯕ ꯋꯥ ꯈꯔ ꯍꯥꯏꯒꯦ ꯅꯣꯏ
ꯂꯥꯟꯅꯗꯤ ꯈꯟꯒꯅꯨꯀꯣ ꯅꯈꯣꯏꯅ ꯇꯧꯔꯤꯕ ꯊꯕꯛꯇꯣ ꯅꯌꯥꯝꯕ ꯄꯥꯝꯗꯦ ꯅꯈꯣꯏ ꯃꯇꯝ ꯈꯔ ꯂꯥꯞꯊꯣꯛꯅꯧ ꯅꯈꯣꯏꯅ ꯁꯨꯝ ꯇꯧ ꯂꯩꯔꯗꯤ ꯅꯈꯣꯏꯒꯤ ꯏꯃꯨꯡꯅ ꯄꯥꯝꯂꯤꯕ ꯄꯥꯟꯗꯝꯗꯣ ꯅꯈꯣꯏ ꯀꯔꯝꯅ ꯐꯪꯒꯅꯤ ꯅꯊꯧꯗ ꯍꯦꯟꯅ ꯄꯨꯛꯅꯤꯡ ꯆꯪꯍꯟꯅꯤꯡꯉꯤ ꯅꯈꯣꯏꯅ ꯃꯇꯤꯛ ꯆꯥꯕ ꯃꯤ ꯑꯃ ꯑꯣꯏꯍꯧꯕꯗꯨꯅꯤ ꯑꯩꯈꯣꯏꯅ ꯄꯥꯝꯂꯤꯕꯁꯦ ꯅꯈꯣꯏ ꯋꯥꯈꯜ ꯃꯨꯟꯅ ꯈꯜꯂꯣ ꯆꯧꯕ ꯅꯪ ꯋꯥꯇꯥꯁꯤꯗꯤ ꯑꯩꯗꯤ ꯌꯥꯎꯗꯦꯍꯦ ꯇꯥꯏ ꯍꯥꯏꯔꯕꯨꯗꯤ ꯅꯅꯥꯎꯅ ꯈꯪꯖꯩꯗ ꯍꯣ ꯑꯗꯨ ꯍꯥꯏꯌꯣꯕ ꯍꯣꯏ ꯐꯔꯦ ꯆꯪꯉꯨꯔꯣ ꯑꯩꯁꯨ ꯊꯕꯛ ꯑꯃ ꯆꯠꯂꯨꯈꯤꯒꯦ ꯑꯁ ꯑꯩꯈꯣꯏ ꯑꯆꯧꯕꯁꯤꯁꯨ ꯑꯩ ꯍꯦꯛꯇ ꯌꯥꯎꯁꯜꯂꯛꯑꯦꯕ ꯃꯌꯨꯝꯗ ꯆꯪꯉꯨꯔꯦ ꯂꯩꯍꯧꯗꯦ ꯀꯗꯥꯏꯗꯅꯣ ꯃꯥ ꯍꯧꯖꯤꯛ ꯆꯠꯂꯝꯗꯣꯏꯁꯤꯕꯣ ꯈꯪꯗ꯭ꯔꯦꯗ ꯇꯥꯌꯔ ꯃꯥꯅ ꯈꯜꯂꯤꯁꯤ ꯀꯔꯤꯅꯣ ꯃꯥꯂꯦꯝ ꯉꯥꯟꯕ ꯅꯠꯇ꯭ꯔꯅꯦ ꯐꯝꯃꯤꯁꯤꯕꯣ ꯃꯥꯅꯤꯅꯦ ꯃꯥꯗꯤ ꯁꯤꯗ ꯌꯥꯝ ꯅꯨꯡꯉꯥꯏ ꯐꯝ ꯂꯩꯔꯝꯃꯤꯅꯦ ꯑꯁ ꯂꯥꯛꯑꯣ ꯆꯪꯉꯨꯁꯤ ꯂꯥꯛꯑꯣ ꯌꯥꯒꯗ꯭ꯔꯥ ꯇꯧꯔꯤꯁꯤꯕꯣ ꯃꯌꯥꯏꯗ ꯑꯃꯨꯛ ꯆꯞ ꯂꯩꯈꯤꯗꯅꯕ JCBꯒ ꯑꯃꯨꯛ ꯀꯧꯅꯅꯤꯀꯣ ꯑꯌꯥ ꯌꯥꯗꯤ ꯌꯥꯔꯦꯍꯦ ꯉꯟꯕꯧ ꯀꯩꯗꯧꯔꯒꯦ ꯅꯪꯁꯤ ꯇꯨꯃꯤꯟ ꯐꯝ ꯂꯩꯔꯗꯤ ꯉꯍꯥꯟ ꯃꯌꯨꯝꯕꯣꯛ ꯊꯤꯜꯂꯨꯕ ꯅꯨꯄꯤꯗꯨꯒꯤ ꯋꯥꯈꯟꯗꯅꯤꯅꯦ ꯅꯪꯅ ꯁꯤꯗ ꯐꯝꯕ ꯂꯩꯁꯦ ꯅꯠꯇꯦꯗ ꯁꯨꯝ ꯂꯩꯔꯝꯕꯅꯤ ꯏꯁ ꯀꯩ ꯋꯥꯅꯤꯒꯤ ꯁꯤꯗꯤ ꯂꯥꯛꯑꯣ ꯆꯠꯁꯤ ꯂꯥꯛꯑꯣ ꯏꯆꯦꯅ ꯉꯥꯏꯍꯧꯔꯕꯅꯦ ꯉꯥꯟꯕ ꯏꯕꯣ ꯅꯪꯒꯤ ꯋꯥꯈꯟꯁꯤꯗꯤ 24 ꯑꯋꯥꯔꯒ ꯅꯠꯇ꯭ꯔꯦꯅꯦ ꯍꯥ ꯐꯨꯜꯗ ꯍꯦꯛꯇ ꯅꯟ ꯁ꯭ꯇꯣꯞꯇ ꯆꯠꯊꯔꯦꯕ ꯂꯥꯛꯑꯣ ꯆꯠꯁꯤ ꯂꯥꯛꯑꯣ ꯀꯥꯟꯇ ꯂꯥꯛꯑꯣ ꯍꯣꯏ ꯇꯥꯌꯔ ꯆꯠꯁꯤ ꯂꯥꯛꯑꯣ ꯅꯪ ꯋꯥꯈꯟꯗꯨꯗꯤꯅꯦ ꯌꯨꯝꯗ ꯍꯦꯛꯇ ꯂꯦꯞꯇꯕꯤꯗꯅꯦ ꯆꯠꯊꯔꯣ ꯈꯥꯕꯧ ꯑꯩꯒꯤ ꯋꯥꯗꯤ ꯇꯟꯖꯥ ꯐꯪꯉꯤꯉꯩꯁꯤꯗ ꯂꯣꯏꯁꯤꯜꯍꯧꯁꯤꯗ ꯂꯩ ꯀꯩꯁꯨ ꯂꯩꯇꯕ ꯃꯣꯏ ꯑꯍꯨꯝꯒꯤꯗꯃꯛꯇ ꯑꯩꯈꯣꯏ ꯃꯌꯥꯝꯅ ꯑꯁꯨꯛ ꯌꯥꯝꯅ ꯋꯥꯒꯗ꯭ꯔꯣ ꯑꯗꯨꯕꯨ ꯈꯥꯕ ꯇꯧꯅꯤꯅ ꯇꯧꯔꯗꯤ ꯃꯥꯏ ꯄꯥꯛꯅꯕ ꯇꯧꯁꯤ ꯑꯗꯨꯕꯨ ꯉꯥꯟꯕ ꯉꯝꯕ ꯑꯩꯈꯣꯏ ꯑꯍꯨꯝ ꯑꯩꯈꯣꯏꯅ ꯄꯥꯛ ꯂꯥꯛꯆꯕꯅꯤ ꯉꯝꯃꯣꯏ ꯑꯗꯨꯅ ꯃꯆꯥꯗꯒꯤ ꯍꯧꯕ ꯇꯥꯏ ꯑꯃ ꯂꯩꯔꯦ ꯁꯨꯃꯥꯏ ꯇꯧꯔꯁꯤ ꯀꯔꯤꯅꯣ ꯍꯥꯏꯌꯨ ꯃꯁꯤ ꯉꯥꯡꯁꯦ ꯍꯧꯖꯤꯛꯐꯥꯎ ꯂꯥꯛꯇꯦꯕ ꯑꯩꯅ ꯈꯤꯇꯪ ꯉꯟꯅ ꯆꯠꯁꯦ ꯍꯥꯏꯈꯤꯕꯅꯦꯕ ꯐꯣꯟ ꯇꯧꯕꯁꯨ ꯄꯥꯏꯗꯦꯕ ꯇꯣꯏꯁꯦ ꯌꯦꯡꯉꯨꯅꯦ The person you are calling is not. ꯆꯦ ꯉꯥꯟꯕ ꯅꯪꯕꯨ ꯀꯥꯏ ꯌꯧꯔꯛꯑꯒꯦ ꯆꯦ ꯑꯩ ꯂꯥꯡꯖꯤꯡ ꯌꯧꯔꯦ ꯉꯥꯛꯇ ꯉꯥꯏꯔꯝꯃꯣ ꯑꯣ ꯐꯔꯦ ꯐꯖꯅ ꯇꯞꯅ ꯊꯧꯔꯛꯎꯀꯣ ꯏꯆꯦ ꯂꯝꯕꯤꯗ ꯉꯥꯏꯔ ꯂꯩꯔꯦꯕ ꯑꯁ ꯌꯨꯝꯗ ꯑꯗꯨꯝ ꯂꯩꯔꯝꯕ ꯌꯥꯗ꯭ꯔꯣ ꯑꯩ ꯆꯪꯉꯛꯑꯒ ꯆꯠꯃꯤꯟꯅꯔꯁꯨ ꯌꯥꯕꯗꯨꯕꯨ ꯍꯣꯏ ꯆꯦ ꯐꯔꯦ ꯂꯩꯔꯝꯃ ꯂꯥꯛꯑꯒꯦ ꯏꯆꯦ ꯊꯝꯃꯦꯀꯣ ꯏꯆꯦ ꯃꯥꯂꯦꯝꯁꯨ ꯐꯣꯟ ꯇꯧꯔꯦ ꯍꯣꯏ ꯃꯥꯂꯦꯝ
ꯃꯆꯦ ꯁꯤꯗ ꯂꯩꯔꯦ 이제 까지도 이제 sia ꯑꯩꯈꯣꯏ ꯈꯪꯗ꯭ꯔꯕꯣ ꯉꯥꯟꯕ ꯃꯃꯥꯟꯅꯕ ꯉꯥꯛꯇꯅꯦ ꯑꯩꯈꯣꯏ ꯀꯥꯏ ꯆꯠꯇꯣꯏꯅꯣ ꯁꯦ ꯑꯩꯈꯣꯏ ꯊꯤꯜꯂꯝꯃꯒꯦ ꯌꯥꯔꯅꯤꯗ ꯅꯣꯏꯗꯤ ꯀꯥꯏ ꯆꯠꯂꯨꯕꯅꯣ ꯁꯤ ꯊꯕꯛ ꯑꯃ ꯁꯨꯝ 간바 난 까이 여러게 아이 돌아와보네 이치는 타밤 짜민나진 떠올래네 혹시 파레 năng 롱안 물어 두가네 아코이 달래는 뭐해 오 파레 파레 두디 랑암두 로로가 아이 노이 um들레는 막이고 또 간바 그대로게 쟤도 색강도 신데 파를 부색해 아이 이렇게 다게는 가져라고 알레야 ꯂꯝꯉꯥꯟꯕ ꯅꯍꯥꯟꯈꯩ ꯑꯌꯥꯝꯕꯅ ꯅꯈꯣꯏꯕꯨ ꯐꯍꯟꯅꯤꯡꯗꯅ ꯉꯥꯡꯕꯅꯤ ꯅꯈꯣꯏ ꯑꯍꯨꯝꯗꯤ ꯀꯩꯗꯧꯅꯨꯡꯗ ꯀꯥꯏꯅꯕ ꯌꯥꯔꯣꯏ ꯆꯠꯂꯣ ꯅꯣꯏꯅ ꯆꯠꯅꯤ ꯍꯥꯏꯕ ꯊꯕꯛꯇꯣ ꯒ꯭ꯌꯥꯟ ꯇꯥꯅ ꯆꯠꯂꯨꯀꯣ ꯅꯌꯥꯝꯕꯒꯤꯗꯤ ꯅꯈꯣꯏꯁꯦ ꯆꯞ ꯃꯥꯟꯅꯩ ꯍꯣꯏ ꯇꯥꯖꯣ ꯅꯝꯕ ꯆꯠꯂꯣ ꯀꯩꯗꯧꯔꯒꯦ ꯆꯠꯂꯣ ꯍꯥ ꯇꯨꯡꯉꯣ ꯂꯥꯛꯑꯣ ꯆꯠꯂꯣ ꯉꯁꯤꯗꯤ ꯏꯇꯥꯎ ꯈꯥꯕꯒꯤ ꯅꯤꯡꯕꯁꯦ ꯊꯨꯡꯍꯜꯂꯁꯤꯅꯦ ꯍꯥ ꯑꯩꯒꯤ ꯏꯆꯦꯗꯨ ꯈꯨꯁꯣꯛꯄ ꯌꯥꯔꯣꯏ ꯀꯔꯤ ꯁꯤꯕꯨ ꯅꯪꯒꯤ ꯅꯠꯇꯦ ꯉꯥꯟꯕꯤꯒꯤ ꯏꯆꯦꯁꯨ ꯑꯩꯒꯤ ꯏꯆꯦꯅꯤ ꯑꯩꯒꯤ ꯏꯆꯦꯗꯨ ꯈꯨꯁꯣꯛꯄ ꯌꯥꯔꯣꯏ ꯑꯗꯨ ꯑꯣꯏꯕ ꯇꯥꯔꯒꯗꯤ
이제 Hey, siya ko din nung shadow. Haming ulit Just law. ito. Lao. Malek! Malek! Cie! Malek! Cie! Ugul Malek! Malek! Nang tahu itu bisa cakap ini. Cie! Ugul cie! Malek! Cie! Ugul Malek! Lo,这是lo. Malek! Cie! Ugul cie! Lo, 这是lo. ไอ้ดิเนี่ยโพสกี้ทบตัวครับปั๊มจะเป็นนี่เนี่ยไอ้น่ะนับไปนี่ดอกอินทกรนี่บูมดูด้จอกคนจะนี่ nang na bom zu kon zun doi ba ha nang di phazara ni atiya de ne ngou she lu ta ba si nu ni อ่ายูไอ้ชีกระจูนับไปนี่ที่หิงงุยเดนะ Cie! Ugul hai bane! Cie! Ugul cie! Cie! Ugul cie! Malek! Cie! Ugul cie! Malek! Ugul hai bane! Cie! Ugul cie! Malek! waduna trakli wakhi gadra yinsu waduna trakli wakhi gadra yinsu bunsi mai honduna waduna trakli wakhi gadra yinsu bunsi mai
ꯄꯨꯟꯁꯤꯅ ꯍꯤꯡꯂꯤꯉꯩ ꯅꯨꯡꯉꯥꯏꯕ ꯁꯔꯨꯛ ꯐꯪꯂꯔꯣꯏꯗꯔ ꯅꯨꯡꯉꯥꯏꯕꯅ ꯑꯩꯕꯨ ꯋꯥꯔꯧꯈ꯭ꯔꯕ ꯃꯄꯣꯛꯅꯤ ꯋꯥꯗꯨꯅ ꯂꯥꯛꯂꯤ ꯋꯥꯈꯤꯒꯗ꯭ꯔ ꯍꯌꯦꯡꯁꯨ ꯅꯆꯥꯅꯒ ꯕꯨꯂꯦꯠ ꯑꯃꯒ ꯊꯧꯔꯒ ꯋꯥꯏ ꯁꯨꯠꯀ ꯇꯧꯊꯔꯒ ꯅꯃꯧ ꯅꯨꯄꯤ ꯍꯥꯞꯄꯒ ꯄꯨꯕꯗꯣ ꯎꯖꯍꯧ ꯍꯥꯏꯕꯅꯤꯗ Malem. Mapok phana haurakpa mapok thina loiradra tungi poloi khangning le waman khari mapok she Nongwanba imaga babaga letrabaso tasawgi teimaga leisidi nang kay giwaino akhoi su leisidi Nganba tachogi taimagana ai watana bonarabasu ima pabongi ahanbasidi kanana su mensin magamde Nganba Nganba warsu waina akhoi na thamliba akhoi hongi pandam phangnaba honabada akhoi ningana kumse mapok phana haurakpa mapok thina loiradra tungi poloi khangning le waman khare mapok se awanongai sang yengdang mapok ase loiradra awanongai sang yengdang mapok ase loiradra Nganba hojiki matam sidi ngoksinaba yadeko akhoi hongi pandam phangnaba honabada akhoi ningana kumse ichegi manglandi nang khaktani Nganba Nganba aini tachogi taimagsu yauri tacho chango ai pita lothogi tacho Nganba yare ayo lothogi Nganba henjana sukhalunuda haukrabadi haukre hojik kaidoruni akhoi tungi khanba tabane Nganba akhoi su nangi damakta leisidi pukning handaba yadeko Nganba nasige thawaina ingna chikna lekhinaba nang nasige mangnando thungandaba yadeko tacho ainu kanada kari lalubagi asuwa wasena as engonda piribana piklingaidani maipa aduga ngasina ima ipa saklabi chebo mu puduna sakhiba ai ke dogadamna khangre tacho ichi dana tana malemsu masibu miyoi ba mana taw thawlo tacho ayo ai tacho Nganba henjana sukhalunu ai male moidu chalure
ꯕꯕꯥꯗꯣ ꯌꯥꯝ ꯅꯤꯡꯉꯝꯗꯅ ꯂꯩꯍꯧꯋꯦ ꯌꯨꯝ ꯊꯥꯗꯣꯛꯑꯒ ꯆꯠꯂꯅꯤ ꯍꯥꯏꯍꯧꯋꯦ ꯕꯕꯥꯗꯤ ꯀꯥꯏ ꯆꯠꯇꯣꯏꯕ ꯉꯥꯟꯕ ꯕꯕꯥꯗꯣ ꯌꯨꯝꯗ ꯏꯆꯤꯛ ꯆꯤꯛꯅ ꯃꯊꯟꯇ ꯂꯩꯕꯗꯣ ꯅꯨꯡꯉꯥꯏꯇ꯭ꯔ ꯃꯥꯜꯂꯦ ꯀꯣꯂꯦꯖ ꯍꯣꯝꯗ ꯂꯩꯔꯨꯅꯤ ꯍꯥꯏꯌꯦ ꯑꯩꯅ ꯆꯠꯇꯅꯕꯗꯤ ꯐꯅ ꯀꯟꯅꯗꯤ ꯍꯥꯏꯕꯅꯤ ꯑꯗꯨꯕꯨ ꯕꯕꯥꯅꯗꯤ ꯌꯥꯗ꯭ꯔꯦ ꯑꯗꯣ ꯍꯧꯖꯤꯛ ꯕꯕꯥ ꯂꯧꯕ ꯂꯥꯛꯀꯅꯤ ꯍꯥꯏꯍꯧꯕꯅꯤ ꯂꯥꯎꯟꯕ ꯃꯗꯨ ꯌꯥꯔꯣꯏ ꯏꯇꯥꯎ ꯃꯥꯂꯦꯝꯒꯤ ꯊꯋꯥꯏꯅ ꯑꯩꯈꯣꯏꯕꯨ ꯀꯩꯗꯧꯅꯨꯡꯗ ꯅꯨꯡꯉꯥꯏꯔꯣꯏꯌꯦ ꯂꯥꯛꯑꯣ ꯂꯥꯡꯉꯥꯟꯕ ꯆꯠꯁꯤ ꯂꯥꯛꯑꯣ ꯕꯕꯥꯗꯣ ꯈꯥꯝꯃꯁꯤ ꯂꯥꯛꯑꯣ ꯇꯥꯆꯧ ꯅꯣꯏ ꯆꯠꯂꯝꯃꯣ ꯑꯩ ꯀꯣꯜ ꯂꯥꯛꯑꯒꯦ ꯍꯣꯏ ꯐꯔꯦ ꯐꯔꯦ ꯅꯈꯣꯏꯅ ꯑꯗꯨ ꯌꯧꯔꯗꯤ ꯅꯌꯥꯝꯕꯁꯨ ꯌꯥꯔꯦ ꯉꯥꯟꯕ ꯂꯝꯉꯥꯟꯕ ꯌꯥꯅꯕ ꯍꯥꯏꯅꯔꯛꯎꯀꯣ ꯍꯣꯏ ꯆꯠꯂꯣ ꯏꯇꯩꯃ ꯆꯠꯂꯣ ꯆꯠꯁꯤ ꯂꯥꯛꯑꯣ ꯉꯥꯟꯕ ꯉꯥꯏꯈꯣ ꯁꯣꯝꯗ ꯆꯠꯂꯗꯤ ꯌꯥꯔꯣꯏ ꯑꯩꯈꯣꯏ ꯁꯣꯝ ꯑꯁꯥꯝꯗꯤ ꯆꯠꯀꯁꯦ ꯂꯥꯛꯑꯣ बाबा आई कोई से कदम निथेंगनी बाबा चाका दुलु सलमो नसा थव याम यामेबा नसानगा बुलेट अमगा थौरगा वाई सुट का तौथारगा नमौ नुपी हाबगा पुबदो उजा हौ हाइबनिदा हंदक लेदे यारोगा बाबा पाबुंगसीदा हापिरो बाबा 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 ꯑꯩꯈꯣꯏꯕꯨ ꯊꯥꯗꯣꯛ ꯀꯥꯏ ꯆꯠꯇꯣꯏꯅꯣ ꯑꯩꯈꯣꯏꯕꯨ ꯅꯆꯥꯃꯛꯅꯤ ꯈꯟꯕꯤꯗ꯭ꯔꯕ꯭ꯔꯣ ꯕꯥꯕꯥ ꯕꯥꯕꯥꯅ ꯑꯩꯈꯣꯏꯕꯨ ꯅꯆꯥꯃꯛꯅꯤ ꯈꯜꯂꯕꯗꯤ ꯏꯇꯥꯎ ꯃꯥꯂꯦꯝꯒꯤ ꯊꯋꯥꯏꯅ ꯏꯪꯅ ꯆꯤꯛꯅ ꯂꯩꯈꯤꯅꯕ ꯌꯨꯝꯁꯦ ꯊꯥꯗꯣꯛꯇꯨꯅ ꯆꯠꯈꯤꯅꯨ ꯕꯥꯕꯥ ꯑꯩꯈꯣꯏꯅ ꯍꯥꯏꯖꯕꯁꯤ ꯌꯥꯕꯤꯌꯨ ꯕꯥꯕꯥ ꯌꯨꯝꯁꯦ ꯊꯥꯗꯣꯛꯇꯨꯅ ꯆꯠꯈꯤꯅꯣ ꯏꯄꯥꯒꯤ ꯏꯕꯨꯡꯉꯣ ꯉꯥꯟꯕ ꯂꯝꯉꯥꯟꯕ ꯅꯈꯣꯏꯕꯨ ꯏꯄꯥꯅ ꯅꯪꯒꯤ ꯅꯇꯥꯎ ꯃꯥꯂꯦꯝꯒꯨꯝꯅ ꯈꯜꯂꯤꯕꯅꯤꯅ ꯏꯄꯥꯒꯤ ꯏꯕꯨꯡꯉꯣ ꯑꯗꯨꯕꯨ ꯅꯪꯒꯤ ꯃꯔꯨꯞꯅ ꯂꯩꯔꯝꯃꯤꯕ ꯌꯨꯝ ꯑꯁꯦ 이봐 이천들 요새 강방엄들이네 안봐 이봐 잘르게 너거 이봐부 감르누 야로이 바보짓 gibi 야로이 아이기 마루 말렘 레키라부수 아이네 바보기 빼는 동안이 롱안 무술레 시디 바바 롱안 봐 뻗치 신지 호텔로 슬로 이빠기 안봐 이샤기 와이싱도 따하보자 이빠 삐래 이빠 잘라로이 나 거의부 다독도나 끄이동는 데서 잘라로이 라오 이 자승부 이빠나 삐나 아목 듣고 온게 라오 나 거의 아니지 아이기 자네 이 자승부 다독도나 이빠 끄이도서 잘로예 바바 에코슈 이타오고 이제글레 기도의 머름다 ꯌꯥꯝ ꯀꯟꯅ ꯊꯤꯒꯠꯂꯤ ꯄꯨꯂꯤꯁꯅꯁꯨ ꯑꯊꯨꯕ ꯃꯇꯝꯗ ꯈꯪꯅꯕ ꯌꯥꯝ ꯀꯟꯅ ꯍꯣꯠꯅꯔꯤ ꯑꯁꯦꯡꯕ ꯈꯪꯗ꯭ꯔꯤꯐꯥꯎꯗꯤ ꯕꯕꯥ ꯑꯩꯈꯣꯏ ꯆꯦꯛꯁꯤꯟꯅ ꯂꯩꯕ ꯃꯊꯧ ꯇꯥꯏ
ꯃꯈꯣꯏꯗꯤ ꯏꯄꯥꯅ ꯍꯦꯛ ꯈꯪꯉꯛꯄ ꯃꯤꯀꯨꯞꯇ ꯏꯄꯥꯒꯤ ꯈꯨꯠ ꯑꯁꯤꯅ ꯃꯇꯨꯞ ꯃꯇꯨꯞ ꯀꯛꯇꯅ ꯍꯥꯠꯂꯕ ꯐꯥꯎꯕꯗ ꯏꯄꯥꯒꯤ ꯊꯃꯣꯏ ꯑꯁꯤꯅ ꯄꯦꯜꯂꯔꯣꯏ ꯑꯁꯦꯡꯕ ꯑꯃ ꯈꯪꯗ꯭ꯔꯤ ꯐꯥꯎꯕꯗꯤ ꯑꯩꯈꯣꯏ ꯇꯨꯃꯤꯟꯅ ꯈꯥꯡꯕ ꯇꯥꯕꯅꯤ ꯕꯥꯕꯥ ꯆꯪꯉꯁꯤ ꯂꯥꯛꯑꯣ ꯕꯥꯕꯥ ꯂꯣꯡꯍꯟꯕ ꯅꯪ ꯄꯣꯠ ꯆꯩ ꯊꯥꯡꯖꯜꯂꯣ Ngamba, ngamba, ngamba. Lo Nganba. Nganba. Malim lurjibo. As adu nupada no mano mongram ni. Horen a college sagre thajam rakta mu ururung legre. Aduga oza mu ngauni. As kande malim lors lo. Seslo. Nganba. Kaino nang haiduba. Parese. Seslo. Nganba. Lao ke dorge, khaka lao ke dorge. Malaya. Lao. Malaya. Lao. Malaya. Malaya. Nganba. Nangam hina khanjala male. Lo, class ngas lo. Lo se. Nganba, ang tengah kuwo. Nganba, warim tu sana gise. Haja. चलो की Wow, ada hero ni lep ni deh. Alai deh. Ush. Chunghui. Kalab kaji. Yare oza. Lambi de la kutana oza ngangi ba. Aduni. So. Ai bu. Kai wani. Siyo gana wi kai sin na. Chonghu me. Ngai le gana te. Chongmi lo silo ba. Chonghui. Sina bro ma. Chongro ko kai dorge. Noi bum tadi. As. Chonghui masi. Taurisiong.
ꯀꯩꯗꯧꯔꯒꯦ ꯊꯦꯡꯉꯛꯑꯗꯤ? ꯍꯥ ꯀꯥꯡꯁꯣꯏ ꯆꯥꯔꯦ. ꯑꯗꯣ ꯅꯪꯗꯤ ꯀꯩ ꯃꯊꯦꯜ ꯆꯥꯔꯛꯀꯦ? ꯑꯩꯁꯨ ꯀꯥꯡꯁꯣꯏ ꯆꯥꯔꯛꯑꯦ. ꯑꯁ ꯋꯥ ꯌꯥꯝ ꯆꯥꯅꯔꯤꯖꯥꯠꯅꯤꯅꯦ ꯁꯤꯗꯤ. ꯀꯩ ꯆꯥꯅꯩꯅꯣ ꯍꯥꯏꯁꯦ? ꯀꯩꯁꯨ ꯅꯠꯇꯦ. ꯉꯥꯟꯕꯣꯏꯒ ꯍꯣꯔꯦꯟ ꯆꯥꯛ ꯆꯥꯅꯁꯤ ꯍꯥꯏꯅꯕ. ꯑꯗꯣ ꯊꯥꯖ ꯊꯣꯏ ꯌꯥꯎꯔꯛꯇ꯭ꯔꯗꯤ ꯀꯩꯗꯧꯔꯒꯦ? ꯊꯣꯏꯒ ꯂꯥꯡꯂꯦꯟꯒꯗꯣ ꯏꯅꯦ ꯍꯣꯏꯗ ꯂꯩꯍꯧꯔꯒꯦ. ꯑꯗꯨꯅ ꯏꯊꯟꯗ ꯊꯣꯛꯂꯛꯑꯕ. ꯑꯣ ꯌꯥꯝ ꯐꯩꯅꯦ. ꯇꯥꯏꯅ ꯌꯥꯝ ꯆꯥꯔꯦ. ꯑꯗꯣ ꯊꯣꯏꯅ ꯋꯥ ꯑꯃ ꯍꯥꯏꯔꯤꯁꯦ ꯁꯦꯡꯉꯕ? ꯁꯦꯡꯉꯦ. ꯑꯗꯣ ꯉꯥꯟꯕꯅꯁꯨ ꯋꯥ ꯑꯃꯁꯨ ꯍꯥꯏꯔꯛꯑꯦ. ꯁꯦꯡꯉꯕꯣ? ꯑꯁꯦꯡꯕꯅꯤ ꯊꯥꯖ. ꯑꯩ ꯅꯪꯕꯨ ꯊꯃꯣꯏ ꯁꯦꯡꯅ ꯅꯨꯡꯁꯤ. 하자. 타자. 야매는 수 간절는다. 하우크라바 타우도네. ꯑꯩꯈꯣꯏ ꯈꯔꯁꯨ ꯀꯥꯎꯊꯣꯛꯄ ꯇꯝꯕ ꯇꯥꯕꯅꯤ. ꯃꯥꯒꯤ ꯍꯧꯈ꯭ꯔꯕ ꯊꯧꯗꯣꯛꯁꯤꯡꯒꯤ ꯂꯪꯅꯥ ꯂꯪꯖꯤꯟꯗꯤ ꯍꯧꯖꯤꯛ ꯐꯥꯎꯕ ꯐꯪꯕ ꯉꯝꯗ꯭ꯔꯕ? 타자 ꯍꯧꯖꯤꯛꯐꯥꯎꯒꯤ ꯑꯣꯏꯅꯗꯤ ꯀꯩꯝꯇ ꯈꯪꯕ ꯉꯝꯗ꯭ꯔꯤ. ꯐꯔꯦꯁꯦ. ꯂꯥꯛꯑꯣ. ꯀ꯭ꯂꯥꯁ ꯆꯪꯉꯁꯤ ꯂꯥꯛꯑꯣ. ꯃꯤꯅ ꯎꯔꯒꯁꯨ ꯅꯨꯡꯉꯥꯏꯇꯦ. ꯊꯥꯖ. ꯅꯪꯅ ꯑꯗꯨꯃꯥꯏꯅ ꯇꯧ ꯂꯩꯔꯗꯤ ꯏꯇꯥꯎ ꯃꯥꯂꯪꯒꯤ ꯊꯋꯥꯏꯅꯁꯨ ꯅꯨꯡꯉꯥꯏꯔꯔꯣꯏ. ꯂꯥꯛꯑꯣ. ꯀ꯭ꯂꯥꯁ ꯌꯥꯎꯔꯁꯤ ꯂꯥꯛꯑꯣ. 하자. 다시 나와. ꯇꯥꯕ꯭ꯔꯥ? ꯑꯩꯅ ꯍꯥꯏꯈꯤꯕ ꯃꯐꯝꯗꯨꯗ ꯅꯣꯏ ꯌꯧꯁꯤꯟꯅꯕꯗꯣ ꯃꯐꯝꯗꯣ ꯍꯦꯛ ꯌꯧꯕꯒ ꯑꯩꯉꯣꯟꯗ ꯄꯥꯎ ꯄꯤꯔꯛꯀꯗꯕꯅꯤ. ꯆꯦꯛꯁꯤꯟꯅ ꯆꯠꯀꯗꯕꯅꯤ. ꯈꯨꯗꯝ ꯆꯥꯡꯗꯝ ꯑꯝꯇ ꯐꯪꯍꯟꯕ ꯌꯥꯔꯣꯏ. ꯃꯗꯨꯗ ꯊꯣꯛꯂꯛꯄ ꯑꯐꯕꯗꯣ ꯈꯨꯗꯤꯡꯃꯛ ꯅꯁꯥꯅ ꯌꯥꯖꯒꯗꯕꯅꯤ. 오케이, 뭐 보너시. 말레, 말레, 쟤, 말레, 쟤. ꯃꯔꯨꯞꯅ ꯃꯔꯨꯞꯀꯤꯗꯃꯛꯇ ꯊꯋꯥꯏ ꯊꯥꯕꯕꯨ ꯏꯁ ꯀꯩꯗꯧꯕꯩ ꯄꯥꯝꯃꯨꯗꯣꯏꯅꯣ? ꯑꯩꯗꯤ ꯀꯠꯊꯣꯛꯀꯦ ꯍꯥꯏꯔꯤꯅꯤ ꯀꯩꯅꯣ. ꯀꯩꯗꯧꯔꯒꯦ? ꯁꯦꯗꯣ ꯁꯛꯈꯪꯗꯕꯁꯤꯡꯗ ꯐꯥꯔ ꯄꯨꯆꯠꯈ꯭ꯔꯦ. ꯉꯥꯟꯕ, ꯑꯩꯅ ꯄꯥꯎꯁꯦ ꯅꯣꯡꯉꯥꯟꯕꯗꯁꯨ ꯍꯥꯏꯈ꯭ꯔꯕꯅꯤ. ꯃꯥꯂꯦꯝꯒ ꯏꯆꯦꯒꯒꯤ ꯊꯧꯗꯣꯛꯇꯣ ꯂꯛꯀꯤ ꯑꯃꯗꯤ ꯈꯥꯕꯅ ꯁꯤꯟꯕ ꯑꯣꯏꯔꯝꯃꯤ. ꯋꯥꯁꯦ ꯂꯛꯀꯤꯅ ꯋꯥꯔꯤ ꯁꯥꯟꯅꯕꯗꯒꯤ ꯑꯩꯅ ꯇꯥꯍꯧꯕꯅꯤ. ꯑꯗꯣ ꯅꯪ ꯋꯥꯁꯦ ꯑꯩꯉꯣꯟꯗꯒꯤ ꯈꯪꯉꯛꯄꯅꯤ. ꯁꯤ ꯅꯪ ꯈꯪꯍꯜꯂꯛꯄꯗꯤ ꯌꯥꯗꯦꯀꯣ? 이빠 이 가봐. 바보, 능 내려면 양파래. ngasi디 이샤기 마품다 이빠 와 카라 하게. 바보,
Kay wana pabo. Khaba. Ipana. Mamangaygi matamda. Yam lan ba thabak khara tawkhre. Aduna ngasidi ipa yamna ninghammaktrene. Kaidorge hasi pabo. Yego, photo se yego. Nangna pisak pikling hai. Hangang ui ngai. Gyan ta ding batamda. Tattana nangna ipada hangduna talakkiba. Nangi nama nachin na nachi nachin pumlamak leine. Adu ngasi nangi nachedo. Taibong pantalok tu na chat. Nangi namaro. Nangna bisa biglingai wakal mapung padingai batanda. Wabungna wakan kan mangamdabadagi. Namaro, ay ikut cemak. Mama, ngan hello ko. Halaktoyne kuiroida. Imane office phawdang yauruge. Hek yaubagane laadabane. Angangdo fazana leminaramuko nanau khababudine napana mai lagzarani. Nane hoidane ima lakti phawbadi leiruchuko. Nganbado ima chapa uradi kapaneba. Ho ima. Moi babong. Kaido birage. Kasogde. Nang thabak chatorabra. Office phawdang laktaba yade hari. Chatlukige. Khabadine phamungda tumhobane. Amukta sanabiramuko. Ngan babudi machena pukhrabane. Hey! Adungo kalu nang nakok palido kana nabane. Nang aikoi na haibisi yagira? Natragana? Nang imong manung pungtum tumna mangmar phabra. Nangi imungdagi khongya de yuba tingkhang amakak satok kibena phabra. Adumo na khanjalo. Yamba. Aigi nupi makpu. Aigi ikut simakna. Hey tawngama. Nang ji wakhan yaudin hi. Nang na nangi nupi logibudo. Ai khoi na sillaga logibu natro. Nangi khudong thiba tagadabadu losan na bahonabada natro. Nang madu khangde. Aduna ngasisu akoi to konglok palo oirbanina ma ba mangai giba tabani. Natrabadi nangi imung manung nangbusu yauna pungtum tumna mangangani nang khangjalu. Se. Si pasalo. Pasalo na. Pasalo. Payo ne. Masi soibe yadabni. Kariguma nongan khipa taragadi. Nang yauna khoi punna mangminagani. Nang masi khangjalu. Chasilo. Agalo.
ꯄꯥꯕꯨꯡ ꯃꯣꯏ ꯄꯥꯕꯨꯡ ꯀꯩꯗꯧꯔꯒꯦ ꯍꯛꯆꯥꯡ ꯅꯨꯡꯉꯥꯏꯇꯕ꯭ꯔꯣ ꯀꯩꯁꯧꯗꯦꯕ ꯊꯥꯗꯣꯏ ꯑꯩꯁꯦ ꯅꯈꯣꯏꯒꯤꯅꯦ ꯍꯥꯏꯕꯗ ꯑꯩ ꯃꯇꯤꯛ ꯌꯥꯝꯅ ꯆꯥꯗ꯭ꯔꯦ ꯑꯩ ꯀꯩꯗꯧꯒꯗꯕꯅꯣ ꯈꯪꯗ꯭ꯔꯦ ꯊꯥꯗꯣꯏ ꯀꯩꯗꯧꯕ ꯌꯥꯎꯔꯒꯦ ꯃꯣꯏ ꯄꯥꯕꯨꯡ ꯃꯃꯥ ꯃꯊꯪꯒꯤ ꯃꯄꯣꯛ ꯑꯃꯗ ꯈꯣꯡꯍꯧ ꯄꯣꯜꯍꯧꯗꯕ ꯄꯨꯟꯁꯤ ꯑꯃꯗ ꯑꯃꯨꯛ ꯊꯦꯡꯅꯈꯤꯁꯤꯀꯣ ꯀꯩꯗꯧꯔꯒꯦ ꯃꯣꯏ ꯄꯥꯕꯨꯡ ꯀꯔꯤꯅꯣ ꯍꯥꯏꯕꯤꯔꯤꯕꯗꯨꯕꯣ ꯍꯜꯂꯣ ꯃꯦꯗꯥꯝ ꯂꯥꯛꯄꯤꯔꯕ꯭ꯔꯣ ꯑꯩꯈꯣꯏ ꯉꯥꯏꯖꯔꯦ ꯃꯦꯗꯥꯝ ꯅꯣꯏ ꯂꯩꯔꯕ ꯂꯥꯛꯇꯣꯔꯦ ꯃꯣꯏ ꯄꯥꯕꯨꯡ ꯑꯕꯦꯝꯃ 이빠의 가와 이빠는 그리 타고나무도 간밤 강대다나 이빠기 빅부와 걸치나 망진 하루보대기 이빠기 분시세 나 시디닝함 나만나 삑 할라마네 아두디 난바 이게 오빠 말해 난바 당기는 나오는 빠니네 누가 이기지 Hey, 그러네. 나오버네. 말렘 nganbaga thoiga sibu kayam kuiragi khangnaba Hello, Longanba. Nganba, nang kaming ci gonda thuna lo. Uno makse, laki ga kha bang loi oi le me. Moi si le, nang thula ko. sao khi nuôi bani anh nung si hay ba anh sao con basi na
ꯈꯥꯕ ꯑꯃꯗꯤ ꯑꯩꯈꯣꯏꯒ ꯂꯩꯅꯔꯤꯕ ꯃꯔꯤ ꯑꯁꯦ ꯉꯁꯤꯗꯒꯤ ꯑꯔꯣꯏꯕ ꯑꯣꯏꯔꯕꯅꯤ ꯃꯁꯤꯗ ꯈꯥꯕꯒ ꯄꯥꯎ ꯐꯥꯎꯅꯔꯝꯕ ꯄꯥꯎ ꯄꯤꯔꯝꯕ ꯇꯥꯔꯕꯗꯤ ꯈꯪꯉꯛꯄ ꯃꯤꯀꯨꯞꯇ ꯑꯔꯣꯏꯕ ꯑꯣꯏꯒꯅꯤ ꯃꯐꯝꯁꯤꯁꯨ ꯑꯩꯈꯣꯏꯒꯤ ꯑꯣꯏꯔꯕꯅꯤ ꯂꯛꯀꯤ ꯑꯩꯒꯤ ꯋꯥꯗꯤ ꯌꯦꯜꯂꯛꯀꯗꯕ ꯂꯩꯔꯗꯤ ꯃꯥꯡꯍꯟꯈꯤꯕꯅ ꯐꯩ ꯉꯥꯟꯕ ꯑꯃꯗꯤ ꯈꯥꯕ ꯃꯆꯤꯟ ꯃꯅꯥꯎꯅꯤ ꯍꯥꯏꯕꯁꯦ ꯅꯣꯡꯃꯗꯤ ꯁꯣꯏꯗꯅ ꯈꯪꯒꯅꯤ ꯃꯇꯝꯗꯨꯗ ꯃꯈꯣꯏ ꯑꯅꯤ ꯄꯨꯟꯈ꯭ꯔꯕꯗꯤ ꯑꯩꯈꯣꯏꯒꯤ ꯃꯥꯡꯖꯕ ꯑꯩꯒꯤ ꯋꯥꯗꯤ ꯂꯣꯏꯁꯤꯟꯈꯤꯕꯅ ꯐꯩ ꯈꯜꯂꯤ ꯃꯁꯤꯗ ꯍꯥꯜꯂꯒ ꯑꯩꯗꯤ ꯉꯁꯥꯏꯅ ꯍꯥꯏꯖꯕꯅꯤ ꯑꯩꯗꯤ ꯆꯀꯥ ꯅꯦꯝꯃꯦꯅ ꯑꯗꯨ ꯃꯤꯅꯝꯕ ꯇꯤꯅꯕ ꯃꯔꯨꯞ ꯊꯥꯖꯕ ꯍꯥꯠꯄ ꯅꯪꯅꯕ ꯃꯤꯅ ꯇꯤꯡ ꯊꯥꯡꯅ ꯊꯤꯜꯂꯦꯕꯗꯣ ꯅꯪ ꯃꯪꯅ ꯇꯧꯔꯕ ꯂꯛꯀꯤ
ꯍꯜꯂꯣ ꯈꯥꯕ ꯑꯩꯈꯣꯏꯅ ꯉꯥꯟꯕ ꯐꯥꯖꯤꯟꯈ꯭ꯔꯦ ꯉꯥꯏꯍꯥꯛꯀꯤ ꯃꯅꯨꯡꯗ ꯃꯥꯕꯨ ꯂꯧꯁꯤꯜꯂꯅꯤ ꯂꯛꯀꯤ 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 ꯍꯦ ꯀꯩꯗꯧꯔꯦ ꯂꯛꯀꯤ ꯌꯦꯛꯅꯕ ꯀꯨꯏꯅ ꯊꯝꯃꯁꯦ ꯑꯩ ꯅꯨꯡꯉꯥꯏꯇꯦ ꯂꯣꯏꯁꯪꯉꯁꯤ ꯀꯩꯅꯣ ꯀꯩꯁꯨ ꯂꯩꯇꯕ ꯃꯤ ꯃꯆꯥ ꯃꯥꯅꯁꯨ ꯑꯩꯈꯣꯏꯗ ꯁꯤꯡꯅꯕ ꯁꯥꯏ ꯀꯔꯤ ꯃꯉꯣꯟꯗ ꯈꯨꯠ ꯊꯥꯒꯅꯣꯕ ꯉꯥꯟꯕ ꯑꯩ ꯍꯥꯏꯁꯤ ꯇꯥꯎꯕꯅꯦ ꯉꯥꯟꯕ ꯑꯩ ꯍꯥꯏꯁꯤ ꯇꯥꯎꯕꯅꯦ ꯉꯥꯟꯕ ꯑꯩ ꯍꯥꯏꯁꯤ ꯇꯥꯎꯕꯅꯦ ꯉꯥꯟꯕ ꯑꯩ ꯍꯥꯏꯁꯤ ꯇꯥꯎꯕꯅꯦ ꯑꯩ ꯅꯪꯒꯤ Huh?
ꯅꯪꯅ ꯏꯆꯦ ꯑꯃꯗꯤ ꯃꯥꯂꯦꯝꯕꯨ ꯅꯪ ꯑꯩꯕꯨ ꯋꯥꯔꯨꯒꯅꯨ ꯅꯪꯒꯤ ꯅꯌꯥꯝꯕꯅꯤ ngashidi nachin naw ani hatnare ne Nganba! Nganba! Se que esto roye. Se. Mira bago. Nganba, que esto roye se. Nganba. Se que esto roye. Se slow. Nganba. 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 Malam gi bani na. Ako yung ipanang pamunong kijabaso. Nang di pangu ko. Lawan ba? Nganba. Nganba. Nganba ay nang bulaw-bulaw ni lao chaslo lao Nganba. Nganba, ilang kasi mo? Nganba, bulose. Nganba, Nganba, Nganba. Nganba. kari kanau na bigida ba sala nga mo nang itaw ko ne
पांडम फंग्रे फावदी लेंगदना लेमिनसे Sar, nupi ma sar unani na lai. Thôi Hojikti Hokra wari singse Kaukthok pa tamba tabane Ngan baga malemga ikoi yumna thamnamba pandamsu Adumuk mami samkrasano Tungi kanduna ikoi ingba tabane Ikoi yongki pandamdi mami samkrasano Mami samkrasano